ꯉꯁꯤꯁꯨ ꯑꯃꯨꯛ ꯇ꯭ꯌꯨꯁꯗꯦ ꯂꯥꯏꯚ ꯄꯨꯗꯨꯅ ꯂꯥꯛꯆꯔꯦ꯫ ꯑꯗꯨꯒ ꯁꯥꯎꯟ ꯅꯨꯡꯁꯦ ꯀꯃꯥꯏꯅ ꯇꯧꯏ ꯃꯌꯥꯝ ꯍꯥꯏꯐꯦꯠꯇꯪ ꯍꯥꯏꯕꯤꯔꯛꯑꯣ, ꯁꯥꯎꯟ ꯌꯥꯔꯕ꯭ꯔꯥ? ꯁꯤ ꯂꯥꯛꯇ꯭ꯔꯤ꯫ ꯈꯔ ꯑꯗꯨꯝ ꯇꯞꯄꯅꯤ꯫ ꯍꯜꯂꯣ, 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 ꯆꯦꯛ꯫ ꯃꯌꯥꯝ ꯁꯥꯎꯟꯗꯤ ꯌꯥꯕ꯭ꯔꯥ? ꯑꯝꯇ ꯍꯥꯏꯕꯤꯔꯛꯑꯣ꯫ ꯍꯣꯏ꯫ ꯌꯥ ꯇꯥꯔꯒꯗꯤ ꯃꯌꯥꯝ ꯋꯥꯔꯤ ꯋꯥꯇꯥꯏ ꯍꯧꯖꯤꯜꯂꯁꯤ꯫ ꯑꯗꯨꯒ ꯍꯧꯖꯤꯛ ꯁꯤꯗ ꯑꯩꯒꯤ ꯅꯥꯀꯟꯗ ꯐꯝꯕꯤꯔꯤꯁꯦ ꯃꯌꯥꯝꯅ ꯌꯥꯝ ꯇꯣꯏꯅ ꯑꯗꯨꯝ ꯍꯪꯕ, ꯇꯣꯅꯥꯎꯁꯦ ꯀꯅꯥꯅ ꯁꯥꯔꯤꯅꯣ, ꯇꯣꯅꯥꯎꯗꯣ ꯃꯁꯛ ꯑꯝꯇ ꯌꯦꯡꯖꯒꯦ, ꯇꯣꯅꯥꯎ ꯁꯥꯕꯗꯣ ꯀꯅꯥꯅꯣꯅ ꯇꯠꯇꯅ ꯍꯪꯕꯗꯣ, ꯍꯧꯖꯤꯛꯇꯤ ꯃꯌꯥꯝꯒꯤ ꯃꯃꯥꯡꯗ ꯇꯣꯅꯥꯎ ꯂꯦꯡꯗꯅ ꯐꯝꯃꯒ ꯂꯩꯔꯦ꯫ ꯃꯌꯥꯝꯅ ꯇꯧꯍꯟꯅꯤꯡꯕ ꯗꯥꯏꯂꯣꯛ, ꯍꯪꯅꯤꯡꯕ ꯋꯥꯍꯪ ꯀꯌꯥ ꯑꯃ ꯇꯣꯅꯥꯎꯗ ꯍꯪꯕꯤꯍꯧꯔꯣ꯫ ꯑꯗꯨꯒ ꯀꯦꯔꯦꯛꯇꯔꯁꯤꯕꯨꯗꯤ ꯁꯤꯗ ꯇꯣꯅꯥꯎ ꯑꯗꯨꯝ ꯈꯪꯅꯔꯦ, ꯑꯗꯨꯒ ꯑꯁꯦꯡꯕ ꯂꯩꯐꯝꯗꯨ ꯍꯥꯏꯐꯦꯠꯇꯪ ꯍꯥꯏꯕꯤꯌꯨ ꯃꯌꯥꯝꯒꯤ ꯃꯃꯥꯡꯗ꯫ ꯍꯥꯏ ꯃꯌꯥꯝ, ꯀꯩꯅꯣꯅꯦ, ꯑꯩꯒꯤ ꯃꯤꯡꯁꯦ ꯐꯦꯇꯣꯟ ꯃꯣꯏꯔꯥꯡꯆꯥ꯫ ꯑꯗꯣ ꯑꯩꯁꯦ, ꯑꯩꯒꯤ ꯑꯦꯗ꯭ꯔꯦꯁꯁꯦ ꯌꯥꯝ ꯆꯃꯝꯅꯕ ꯑꯦꯗ꯭ꯔꯦꯁ ꯑꯃꯗꯤ ꯑꯣꯏꯗꯣꯏꯅꯦ, ꯍꯥꯏꯗꯤ ꯂꯩꯀꯥꯏ ꯑꯅꯤꯒꯤ ꯕꯣꯔꯗꯔꯅꯦꯕꯀꯣ꯫ ꯍꯩꯔꯥꯡꯒꯣꯏꯊꯣꯡ ꯍꯥꯏꯔꯁꯨ ꯑꯗꯨꯝ ꯌꯥꯕ, ꯑꯗꯨ ꯀꯩꯁꯥꯝ ꯂꯩꯀꯥꯏ ꯍꯥꯏꯔꯁꯨ ꯑꯗꯨꯝ ꯌꯥꯕ ꯍꯥꯏꯇꯥꯔꯦ, ꯑꯅꯤꯃꯛꯀꯤ ꯕꯣꯔꯗꯔ ꯑꯣꯏꯕ꯫ ꯑꯗꯨꯅꯦ꯫ ꯑꯗꯣ ꯑꯅꯤꯃꯛꯁꯦ ꯀꯩꯁꯥꯝ ꯂꯩꯀꯥꯏ ꯍꯥꯏꯔꯁꯨ ꯌꯥꯔꯦ, ꯍꯩꯔꯥꯡꯒꯣꯏꯊꯣꯡ ꯍꯥꯏꯔꯁꯨ ꯌꯥꯔꯦ, ꯑꯗꯨꯝ ꯏꯈꯪ ꯈꯪꯅꯔꯦ ꯍꯥꯏꯇꯥꯔꯦ꯫ ꯑꯃ ꯍꯥꯏꯕꯁꯤꯗ ꯑꯗꯨꯝ ꯊꯤꯕ ꯌꯥꯝ ꯂꯥꯏ꯫ ꯀꯩꯁꯥꯝ ꯂꯩꯀꯥꯏꯗꯁꯨ ꯊꯤꯕ ꯂꯥꯏꯔꯦ, ꯍꯩꯔꯥꯡꯒꯣꯏꯊꯣꯡꯗꯁꯨ ꯊꯤꯕ ꯂꯥꯏꯔꯦ꯫ ꯕꯣꯔꯗꯔꯗ ꯂꯩꯔꯦꯕ ꯑꯅꯤꯗꯨꯗ꯫ ꯇꯥꯏꯅꯐꯝ ꯑꯣꯏꯕꯗꯣ꯫ ꯑꯌꯥ ꯂꯥꯏꯚ ꯊꯥꯔꯛꯑꯝꯃꯦ, ꯁꯄꯅꯥ ꯂꯥꯏꯁꯣꯝ ꯇꯔꯥꯝꯅ ꯑꯣꯛꯆꯔꯤ꯫ ꯍꯣꯏ, ꯂꯥꯏꯚ ꯊꯥꯔꯛꯑꯦ꯫ ꯂꯛꯀꯤ ꯂꯥꯡꯂꯦꯟ, ꯑꯗꯨꯒ ꯑꯃꯃꯝꯇꯪ ꯀꯃꯦꯟ ꯑꯣꯏꯅ ꯄꯥꯊꯣꯛꯄ ꯉꯝꯗ꯭ꯔꯒꯁꯨ ꯂꯥꯏꯚ ꯁ꯭ꯇ꯭ꯔꯤꯃꯤꯡꯁꯤꯗ ꯆꯪꯕꯤꯔꯛꯂꯤꯕ ꯈꯨꯗꯤꯡꯃꯛꯄꯨ ꯇꯔꯥꯝꯅ ꯑꯣꯛꯆꯔꯤ꯫ ꯇꯣꯅꯥꯎ ꯁꯥꯕꯁꯦ ꯉꯁꯤꯗꯤ ꯁꯛ ꯈꯪꯂꯦꯅ ꯋꯤꯜꯖꯤꯠ ꯑꯉꯣꯝꯅ ꯊꯝꯕꯤꯔꯛꯏ꯫ ꯍꯣꯏ, ꯇꯣꯅꯥꯎꯁꯤꯗ ꯂꯦꯡꯗꯅ ꯂꯩꯖꯔꯦ꯫ ꯏꯅꯥꯎꯕꯅꯁꯨ ꯇꯥ ꯇꯣꯅꯥꯎꯅ ꯀꯧ꯫ ꯍꯥꯎ꯫ ꯄꯨꯄꯨ ꯇꯣꯝꯕ ꯀꯔꯝ ꯀꯥꯟꯗ, ꯍꯣꯏ, ꯄꯨꯄꯨ ꯇꯣꯝꯕ ꯀꯔꯝ ꯀꯥꯟꯗ ꯊꯥꯒꯠꯇꯣꯏꯅꯣꯅ ꯕꯁꯟꯇꯤꯅ ꯍꯥꯏꯕꯤꯔꯛꯏ꯫ ꯄꯨꯄꯨ ꯇꯣꯝꯕ ꯁꯤꯖꯟ 2ꯒꯤ ꯑꯍꯥꯟꯕ ꯁꯔꯨꯛꯁꯦ ꯑꯩꯈꯣꯏ ꯍꯌꯦꯡ ꯍꯥꯞꯀꯦ ꯍꯥꯏꯅ ꯄ꯭ꯂꯥꯟ ꯇꯧꯖꯔꯤ꯫ ꯁꯣꯏꯗꯅꯁꯨ ꯍꯥꯞꯄ ꯉꯝꯒꯅꯤ ꯊꯥꯖꯩ, ꯃꯌꯥꯝ ꯉꯥꯏꯕꯤꯔꯝꯃꯣ꯫ ꯍꯥꯏ, ꯅꯦꯟꯁꯤ, ꯍꯜꯂꯣ, ꯍꯨꯔꯥꯟꯕ ꯇꯣꯅꯥꯎꯗꯣ꯫ ꯍꯣꯏ, ꯍꯨꯔꯥꯟꯕ ꯇꯣꯅꯥꯎꯗꯣ ꯁꯤꯗ ꯂꯩꯔꯦ꯫ ꯍꯦꯂꯣꯏ ꯁꯛꯍꯦꯟꯕꯤ ꯍꯥꯏꯅ ꯀꯞꯄꯗꯣ ꯍꯧꯕꯒ ꯗꯥꯏꯂꯣꯛ ꯍꯥꯟꯅ ꯑꯗꯨꯝ ꯍꯥꯏꯔꯛꯑꯦ꯫ ꯍꯣꯏ, ꯑꯄꯥꯝꯕ ꯗꯥꯏꯂꯣꯛꯁꯤꯡ ꯍꯥꯏꯕꯤꯌꯨ, ꯗꯥꯏꯂꯣꯛ ꯇꯧꯍꯟꯖꯒꯦ꯫ ꯇꯣꯅꯥꯎꯒꯤ ꯍꯦꯂꯣꯏ ꯁꯛꯍꯦꯟꯕꯤꯗꯣ ꯇꯧꯔꯣ꯫ ꯍꯥꯏ ꯕ꯭ꯔꯗꯔ ꯑꯦꯟ ꯁꯤꯁꯇꯔ, ꯆꯦꯆꯥ ꯃꯣꯔꯤꯁ, ꯇꯔꯥꯝꯅ ꯑꯣꯛꯆꯔꯤ꯫ ꯃꯌꯥꯝꯒꯤ ꯍꯣꯏ, ꯀꯀꯥ ꯗꯥꯏꯂꯣꯛ ꯑꯄꯥꯝꯕ ꯑꯃ ꯇꯧꯖꯒꯦ꯫ ꯂꯥꯏꯚ ꯊꯦꯡꯅ ꯌꯥꯝ ꯀꯨꯏꯔꯦ, ꯀꯨꯏꯔꯦꯗ ꯎꯈꯤꯗꯕ꯫ ꯂꯥꯏꯚ ꯊꯦꯡꯅꯗꯕ ꯌꯥꯝ ꯀꯨꯏꯔꯦꯗ, ꯆꯦ ꯂꯩꯁꯥꯕꯤꯗꯤ ꯎꯈꯤꯗ꯭ꯔꯦ꯫ ꯋꯤꯜꯖꯤꯠ ꯍꯣꯏ, ꯑꯩꯈꯣꯏ ꯃꯃꯥꯡꯒꯤ ꯇ꯭ꯌꯨꯁꯗꯦꯗ ꯑꯃꯒ ꯊꯥꯕꯅꯦ, ꯂꯥꯏꯚ ꯈꯔ ꯂꯠꯂꯦ, ꯆꯦ ꯂꯩꯁꯥꯁꯨ ꯂꯩꯌꯦ꯫ ꯌꯥꯝ ꯅꯨꯡꯉꯥꯏꯕꯣ ꯇꯣꯅꯥꯎꯁꯦ꯫ ꯂꯥꯏꯚꯁꯦ ꯊꯥꯔꯛꯄꯁꯦ ꯌꯥꯝ ꯅꯨꯡꯉꯥꯏ꯫ Thank you, thank you. ꯇꯣꯅꯥꯎꯒꯤ dialogue ꯑꯝꯇ ꯇꯧꯕꯤꯌꯣ꯫ Thank you so much. Dialogue ꯑꯝꯇꯪ ꯍꯥꯟꯅ ꯇꯥꯍꯧꯕꯅ ꯐꯒꯗꯕ ꯃꯥꯜꯂꯦ ꯁꯤꯗꯤ꯫ ꯃꯣꯏ ꯀꯞꯄꯩ ꯇꯧꯔꯣ ꯍꯥꯏꯔꯤ꯫ ꯍꯦꯂꯣꯏ ꯁꯛꯍꯦꯟꯕꯤꯅ ꯀꯞꯄꯗꯣ ꯑꯗꯨꯝꯇꯪ ꯍꯥꯟꯅ ꯇꯧꯍꯟꯒꯦꯁꯦ꯫ ꯊꯤꯒꯦ꯫ ꯑꯗꯨꯝ ꯌꯥꯎꯔꯤꯅꯤ꯫ ꯈꯤꯇꯪ ꯊꯤꯕꯤꯌꯨ ꯉꯁꯤꯗꯤ꯫ ꯑꯝꯇꯪ ꯌꯦꯡꯖꯈꯤꯒꯦꯀꯣ ꯃꯌꯥꯝ꯫ ꯍꯣꯏ, ꯍꯣꯏ꯫ ꯍꯥꯏꯗꯤ ꯁ꯭ꯀ꯭ꯔꯤꯞꯁꯦ ꯀꯩꯅꯣ ꯌꯥꯝꯕꯅꯤꯅ꯫ ꯌꯥꯝꯕꯅꯤꯅ ꯗꯥꯏꯂꯣꯛꯁꯤꯁꯨ ꯑꯃꯨꯛ ꯆꯤꯟꯐꯥ ꯄꯨꯕꯁꯦ ꯇꯥꯡꯀꯛ ꯇꯥꯡꯀꯛ ꯂꯩꯈꯤꯕꯅꯤꯅ ꯈꯔ ꯋꯥꯕꯗꯣ ꯑꯗꯨꯃꯥꯏꯅ ꯑꯣꯏꯌꯦꯕ꯫ ꯑꯗꯣ ꯉꯁꯤꯗꯤ ꯄꯨꯄꯨ ꯇꯣꯝꯕꯁꯨ ꯃꯌꯥꯝꯒꯤ ꯃꯃꯥꯡꯗ ꯊꯣꯛꯂꯛꯍꯜꯂꯒ ꯇꯣꯅꯥꯎꯒ ꯄꯨꯄꯨ ꯇꯣꯝꯕꯒ ꯑꯋꯥꯏ ꯑꯈꯨꯝ ꯇꯧꯔꯒ ꯗꯥꯏꯂꯣꯛ ꯇꯧꯕꯒꯤ, ꯗꯥꯏꯂꯣꯛ ꯇꯧꯍꯜꯂꯒ ꯌꯥꯝ ꯅꯨꯡꯉꯥꯏꯕ ꯂꯥꯏꯚ, ꯃꯄꯨꯡ ꯐꯥꯕ ꯂꯥꯏꯚ ꯑꯃ ꯑꯣꯏꯒꯅꯤꯅ ꯈꯟꯖꯩ ꯉꯁꯤꯁꯦ꯫ ꯃꯌꯥꯝ ꯉꯥꯏꯕꯤꯔꯝꯃꯨ꯫ ꯇꯣꯅꯥꯎꯒꯤ ꯍꯦꯂꯣꯏ ꯁꯛꯍꯦꯟꯕꯤꯅ ꯀꯞꯄꯗꯨꯅꯦꯕꯀꯣ ꯍꯧꯖꯤꯛ ꯃꯌꯥꯝꯅ ꯍꯥꯏꯕꯤꯔꯛꯏꯁꯦ꯫ ꯁꯤ ꯌꯥꯍꯣꯕ, ꯁꯤꯅ ꯌꯥꯍꯣꯕꯒꯤꯅꯤ꯫ ꯇꯣꯅꯥꯎꯒꯤ ꯈꯨꯅꯣꯛꯇꯣ ꯇꯧꯔꯛꯑꯣ꯫ ꯀꯞꯄꯒ ꯅꯣꯛꯄꯒ ꯑꯅꯤꯁꯤꯅꯤ ꯇꯧꯗꯣꯏꯁꯦ꯫ ꯑꯗꯨ ꯅꯣꯛꯄ ꯍꯥꯟꯅ ꯇꯥꯊꯣꯛꯑꯁꯤ꯫ ꯍꯔꯥꯎꯕ ꯍꯧꯕꯅ ꯐꯩꯀꯣ꯫ ꯑꯍꯣ ꯀꯣ꯫ ꯑꯩ ꯀꯩꯅꯣꯝꯇꯪ ꯊꯤꯈꯤꯒꯦ꯫ ꯗꯥꯏꯂꯣꯛ ꯑꯝꯇꯪ ꯍꯥꯏꯐꯦꯠ ꯊꯤꯈꯤꯒꯦ ꯍꯥꯏ ꯃꯌꯥꯝ꯫ ꯀꯃꯦꯟ ꯍꯥꯏꯐꯦꯠꯇꯪ ꯄꯥꯊꯣꯛꯆꯒꯦ꯫ ꯇꯥ ꯇꯣꯅꯥꯎ, ꯅꯪ ꯑꯩꯒꯤ ꯁꯛ ꯑꯀꯤꯕꯁꯤꯗ ꯀꯤꯔꯕ꯭ꯔꯥ ꯍꯥꯏꯕꯒꯤ ꯃꯇꯥꯡꯗꯨꯗ ꯇꯥ ꯇꯣꯅꯥꯎꯅ ꯍꯥꯏꯈꯤꯕ ꯗꯥꯏꯂꯣꯛꯇꯣ ꯑꯝꯇ ꯇꯧꯕꯤꯔꯛꯑꯣ꯫ ꯂꯥꯁ ꯋꯥꯏꯒꯤꯗꯣ ꯑꯣꯏꯔꯝꯃꯅꯤ ꯁꯤꯗꯤꯀꯣ꯫ ꯀꯩꯅꯣ ꯇꯧꯕꯗꯨꯅꯦ꯫ ꯀꯤꯕꯤꯗꯦ ꯇꯧꯕꯗꯣ꯫ ꯀꯤꯕꯤꯗꯦ, ꯀꯤꯕꯤꯗꯦ ꯍꯥꯏꯗꯤ ꯀꯤꯕꯤꯗꯦ ꯇꯧꯕꯗꯣ꯫ ꯃꯌꯥꯝ ꯃꯇꯦꯛ ꯑꯃꯗꯤ ꯇꯥꯔꯝꯃꯅꯤ꯫ ꯑꯣ ꯀꯣ꯫ ꯀꯞꯄꯒꯤ ꯃꯇꯥꯡꯗꯣ, ꯀꯞꯄꯒꯤꯁꯦ ꯑꯩ ꯅꯪꯉꯣꯟꯗ ꯌꯥꯎꯔ ꯑꯗꯨꯝ ꯊꯥꯔꯛꯀꯦꯔꯥ? ꯑꯩ ꯊꯤꯔꯒꯦ, ꯀꯃꯦꯟ ꯍꯥꯏꯐꯦꯠꯇꯪ ꯄꯥꯊꯣꯛꯄꯤꯔꯣꯅꯦ꯫ ꯗꯥꯏꯂꯣꯛ ꯌꯦꯡꯖꯔꯛꯑꯒꯦ꯫ ꯑꯗꯨꯗꯤ ꯗꯥꯏꯂꯣꯛ ꯀꯃꯦꯟ ꯄꯥꯕꯤꯔꯣ꯫ ꯀꯩꯅꯣꯒꯤ ꯀꯞꯄ ꯑꯃ, ꯑꯩ ꯊꯤꯔꯛꯑꯒꯦ꯫ ꯃꯃꯥꯡ ꯄꯥꯔꯠꯀꯤꯗꯣ꯫ ꯑꯣ, ꯍꯣꯏ, ꯍꯣꯏ꯫ ꯀꯃꯦꯟꯁꯦ ꯀꯅꯥ ꯀꯅꯥꯅꯣ ꯍꯥꯏꯐꯦꯠꯇꯪ ꯄꯥꯕꯤꯌꯨ꯫ ꯔꯣꯁꯟ ꯅꯧꯔꯣꯏꯕꯝ, ꯇꯣꯅꯥꯎꯒꯤ ꯗꯥꯏꯂꯣꯛ ꯊꯨꯅ ꯇꯧꯕꯤꯔꯛꯑꯣ꯫ ꯇꯧꯖꯔꯒꯦ, ꯇꯧꯖꯔꯒꯦ꯫ ꯁ꯭ꯀ꯭ꯔꯤꯞꯁꯦ ꯀꯩꯅꯣ ꯇꯧꯅꯔꯤ, ꯃꯃꯥꯡꯒꯤ ꯏꯄꯤꯁꯣꯗꯀꯤ ꯁꯤ ꯗꯥꯏꯂꯣꯛꯇꯣ ꯑꯗꯨ ꯇꯧꯖꯔꯛꯀꯦ ꯇꯧꯕꯅꯤ꯫ ꯉꯥꯏꯍꯥꯛꯇꯪ ꯉꯥꯏꯕꯤꯌꯨ ꯃꯌꯥꯝ, ꯁꯣꯏꯗꯅ ꯇꯧꯖꯔꯛꯀꯦ꯫ ꯁꯤ ꯂꯩꯔꯦ, ꯁꯤ ꯂꯩꯔꯦ꯫ ꯊꯥꯖꯔꯛꯑꯒꯦ, ꯀꯩ ꯇꯥꯏꯞꯇ ꯊꯥꯔꯛꯑꯒꯦ꯫ ꯍꯣꯏ, ꯑꯗꯣ ꯁꯍꯦꯟꯕꯤ, ꯅꯕꯨꯡ ꯇꯣꯅꯥꯎ ꯑꯩꯕꯨ ꯊꯥꯗꯣꯛꯂꯝꯂꯒ ꯆꯠꯂꯕ꯭ꯔꯣ? ꯍꯣꯏ, ꯑꯗꯨ ꯗꯥꯏꯂꯣꯛꯇꯨꯅꯦ ꯁꯤ ꯊꯥꯔꯛꯀꯗꯣꯏꯁꯦ꯫ ꯊꯥꯈ꯭ꯔꯦ꯫ ꯗꯥꯏꯂꯣꯛ ꯇꯥꯃꯤꯟꯅꯔꯁꯤ ꯃꯌꯥꯝ꯫ ꯁꯤ ꯂꯩꯔꯦ꯫ ꯃꯌꯥꯝ ꯇꯧꯖꯔꯛꯑꯒꯦ ꯗꯥꯏꯂꯣꯛ ꯃꯇꯦꯛ ꯑꯃꯇꯪ꯫ ꯑꯣ ꯍꯦꯂꯣꯏ ꯁꯍꯦꯟꯕꯤ, ꯑꯣ ꯍꯦꯂꯣꯏ ꯁꯍꯦꯟꯕꯤ, ꯅꯪꯗꯤ ꯅꯕꯨꯡ ꯇꯣꯅꯥꯎ ꯑꯩꯕꯨ ꯊꯥꯗꯣꯛꯂꯒ ꯆꯠꯂꯕꯣꯏ? ꯅꯪꯅ ꯑꯩꯕꯨ ꯎꯆꯦꯛ ꯃꯆꯥ ꯄꯥꯏꯕꯒꯨꯝ ꯑꯇꯤꯌꯥꯗ ꯀꯣꯏꯄꯥꯏ ꯄꯥꯏꯕꯗꯣ, ꯑꯣ, ꯀꯌꯥꯗ ꯅꯨꯡꯉꯥꯏꯈꯤꯕ! ꯅꯪꯕꯨ ꯑꯩꯒꯤ ꯏꯇꯧꯁꯦ ꯌꯦꯡꯕ ꯉꯝꯂꯤꯕ꯭ꯔꯥꯅꯦ, ꯍꯦꯂꯣꯏ ꯁꯍꯦꯟꯕꯤ? ꯁꯤ ꯃꯇꯦꯛꯁꯤꯅꯤꯀꯣ꯫ ꯃꯌꯥꯝ ꯀꯃꯥꯏꯅ ꯇꯧꯕꯤ ꯂꯥꯏꯚꯇ ꯇꯥꯕꯁꯤꯒ? ꯁꯤꯒꯤ ꯍꯧꯖꯤꯛꯀꯤꯗꯨꯗꯒꯤ ꯃꯈꯥꯗꯀꯣ꯫ ꯃꯁꯤ ꯄꯨꯝꯅꯃꯛꯁꯦ, ꯃꯁꯤ ꯄꯨꯝꯅꯃꯛꯁꯦ ꯄꯨꯄꯨ ꯇꯣꯝꯕ, ꯅꯪꯅ ꯊꯣꯛꯍꯟꯕ ꯉꯥꯛꯇꯅꯤ꯫ ꯃꯥꯕꯨꯗꯤ, ꯃꯗꯨꯒꯤ ꯕꯨꯠ ꯍꯅꯨꯕꯗꯣ, ꯃꯥ ꯌꯥꯝ ꯐꯠꯇꯕꯅꯤ꯫ ꯍꯦꯂꯣꯏ ꯁꯍꯦꯟꯕꯤꯒ ꯑꯩꯒ ꯊꯨꯡꯅꯕ ꯃꯥꯅ ꯁꯨꯛꯄꯥꯝ ꯄꯥꯝꯗꯦ꯫ ꯍꯧꯖꯤꯛꯇꯤ ꯃꯥ ꯑꯩꯒꯤ ꯌꯦꯛꯅꯕ ꯑꯣꯏꯔꯕꯅꯤ꯫ ꯃꯌꯥꯝ ꯀꯃꯦꯟꯗ ꯑꯗꯨꯝ ꯍꯥꯏꯕꯤꯔꯛꯑꯣ, ꯃꯥꯜꯂꯤ ꯅꯠꯇ꯭ꯔꯒ ꯃꯥꯟꯗꯦ ꯍꯥꯏꯕꯗꯣ꯫ ꯑꯗꯨꯒ ꯌꯥꯝꯅ ꯍꯦꯟꯅ ꯅꯨꯡꯉꯥꯏꯅꯕ ꯗꯥꯏꯂꯣꯛ ꯑꯋꯥꯏ ꯑꯈꯨꯝ ꯇꯧꯅꯕꯒꯤꯗꯃꯛꯇ ꯃꯌꯥꯝꯅ ꯁꯤꯒꯤ ꯋꯥꯔꯤꯁꯤꯗ ꯄꯨꯄꯨ ꯇꯣꯝꯕ, ꯃꯃꯥꯡꯒꯤ ꯂꯥꯏꯚꯇꯁꯨ ꯄꯨꯄꯨ ꯇꯣꯝꯕꯁꯦ ꯀꯅꯥꯅ ꯁꯥꯕꯤꯕꯅꯣꯅ ꯀꯃꯦꯟ ꯈꯔ ꯊꯦꯡꯅꯖꯈꯤ꯫ ꯑꯗꯨ ꯄꯨꯄꯨ ꯇꯣꯝꯕ ꯁꯥꯕꯁꯦ ꯑꯩ ꯍꯧꯖꯤꯛ ꯑꯩꯈꯣꯏꯒꯤ ꯂꯥꯏꯚꯁꯤꯗ ꯁꯔꯄ꯭ꯔꯥꯏꯁ ꯑꯣꯏꯅ ꯎꯠꯆꯔꯛꯑꯒꯦ꯫ ꯗꯥ ꯔꯣꯖꯦꯁꯅ ꯍꯥꯏꯐꯦꯠꯇꯪ ꯂꯥꯏꯚꯁꯦ ꯃꯍꯨꯠ ꯁꯤꯜꯍꯧꯅꯕ ꯅꯤꯡꯁꯤꯡꯖꯔꯤ꯫ ꯗꯥ ꯔꯣꯖꯦꯁꯁꯦ ꯑꯩꯈꯣꯏ ꯁꯤꯗ ꯄꯨꯄꯨ ꯇꯣꯝꯕꯒꯤ ꯔꯣꯜꯁꯨ ꯂꯧꯕꯤꯔꯦ, ꯑꯗꯨꯒ ꯉꯝꯕ ꯇꯣꯉꯥꯟ ꯇꯣꯉꯥꯟꯕ ꯀꯦꯔꯦꯛꯇꯔ ꯀꯌꯥ ꯑꯃ ꯁꯥꯕꯅꯦ꯫ ꯑꯗꯨ ꯂꯥꯏꯚꯁꯦ ꯃꯉꯣꯟꯗ ꯍꯥꯏꯐꯦꯠꯇꯪ ꯁꯤꯟꯅꯖꯔꯝꯃꯀꯥꯟꯗ ꯇꯣꯅꯥꯎꯒ ꯄꯨꯄꯨ ꯇꯣꯝꯕꯒ ꯑꯋꯥꯏ ꯑꯈꯨꯝ ꯇꯧꯔꯀꯥꯟꯗ ꯑꯣꯏꯅ ꯃꯌꯥꯝ ꯄꯨꯟꯅ ꯇꯥꯃꯤꯟꯅꯁꯤ꯫ ꯅꯩꯔꯦ ꯀꯩꯅꯣ ꯁꯤꯗꯤ꯫ ꯍꯣꯏ, ꯑꯗꯨꯅꯦ ꯇꯣꯅꯥꯎꯒꯤꯁꯦ ꯌꯥꯝꯅ ꯇꯣꯅꯥꯎꯒ ꯄꯨꯄꯨ ꯇꯣꯝꯕ ꯈꯠꯅꯕꯒꯤ ꯇꯧꯔꯛꯑꯣꯌꯦ꯫ ꯁꯣꯏꯗꯅ ꯇꯧꯖꯔꯛꯑꯒꯦ꯫ ꯄꯨꯄꯨ ꯇꯣꯝꯕ ꯍꯧꯖꯤꯛ ꯃꯌꯥꯝꯒꯤ ꯃꯃꯥꯡꯗ ꯊꯣꯛꯍꯟꯖꯔꯛꯑꯒꯦ꯫ ꯀꯩꯅꯣꯒꯤ, ꯁꯣꯅꯝ ꯅꯪꯒꯤ ꯗꯥꯏꯂꯣꯛ ꯑꯃ ꯇꯧꯔꯝꯃꯣ ꯍꯥꯏꯔꯤ, ꯏꯁꯧ ꯂꯥꯡꯕꯒꯤ꯫ ꯍꯣꯏ, ꯏꯁꯧ ꯂꯥꯡꯕꯒꯤ꯫ ꯑꯣꯀꯦ, ꯑꯃꯇꯪ ꯇꯧꯖꯔꯝꯒꯦ ꯑꯗꯨꯒ ꯂꯣꯏꯁꯤꯟꯖꯒꯦ꯫ ꯂꯥꯛꯀꯗꯧꯔꯤꯕ ꯏꯄꯤꯁꯣꯗ ꯀꯣ, ꯍꯌꯦꯡ ꯍꯥꯄꯛꯀꯗꯕꯁꯦ, ꯁꯤꯁꯤꯒꯤ ꯃꯇꯦꯛ ꯑꯝꯇꯪ ꯇꯧꯔꯝꯒꯦ꯫ ꯌꯥꯝ ꯁꯥꯡꯅ ꯇꯧꯊꯣꯛꯄꯗꯤ ꯄꯥꯝꯃꯨꯔꯦ, ꯍꯥꯏꯕꯗꯤ ꯍꯌꯦꯡ ꯌꯦꯡꯉꯒ ꯈꯪꯉꯁꯤ꯫ ꯑꯗꯨꯅ ꯑꯩ ꯃꯇꯦꯛ ꯑꯝꯇꯪꯗꯤ ꯇꯧꯖꯔꯝꯒꯦ, ꯏꯁꯧ ꯂꯥꯡꯕꯒꯤ ꯊꯔꯣꯅ꯫ ꯉꯥꯛꯇꯪ ꯉꯥꯏꯕꯤꯌꯨꯀꯣ꯫ 6 ꯑꯣꯐ ꯂꯩ꯫ ꯂꯝꯌꯥꯟꯕ ꯊꯣꯛꯆꯣꯝ ꯁꯥꯎꯟ ꯈꯔ ꯇꯞꯄꯦ ꯍꯥꯏ꯫ ꯑꯣ, ꯁꯥꯎꯟ ꯈꯔ ꯇꯞꯄꯦꯕꯀꯣ꯫ ꯍꯥꯏꯐꯦꯠꯇꯪ ꯁꯦꯝꯖꯔꯛꯀꯦ꯫ ꯇꯣꯅꯥꯎꯁꯦ ꯍꯦꯂꯣꯏ ꯆꯣꯞꯄ ꯅꯨꯄꯥ꯫ ꯍꯦꯂꯣꯏ ꯆꯣꯞꯄ ꯅꯨꯄꯥꯒ ꯍꯥꯏꯔꯤꯌꯦ꯫ ꯍꯧꯔꯦꯀꯣ꯫ ꯃꯆꯦꯠ ꯑꯝꯇꯪ ꯂꯧꯔꯝꯒꯦꯀꯣ꯫ ꯀꯔꯤ ꯋꯥꯅꯣ ꯍꯥꯏꯕꯤꯔꯤꯗꯨꯕꯣ? ꯅꯪꯅ ꯗꯨꯀꯥꯟꯁꯦ ꯁꯥꯕꯤꯌꯨ ꯌꯥꯗ꯭ꯔꯕꯅꯤꯅ ꯑꯩꯁꯨ ꯃꯤ ꯅꯦꯛꯂꯨꯔꯤꯕ, ꯈꯪꯉꯕ꯭ꯔꯥ? ꯃꯥꯒꯤ ꯁꯨꯃꯥꯏꯅ ꯃꯊꯣꯡ ꯃꯔꯝ ꯈꯪꯗꯅ ꯉꯥꯡꯕꯁꯦ ꯉꯥꯡꯒꯅꯨ ꯁꯨꯡꯌꯥ ꯍꯦꯛ ꯌꯥꯗꯦꯕ ꯃꯁꯦ꯫ Thank you. ꯄꯨꯄꯨ ꯇꯣꯝꯕꯗ ꯑꯃꯨꯛ ꯃꯥꯏꯀ꯭ꯔꯣꯐꯣꯟ ꯁꯤꯟꯅꯖꯔꯝꯃꯒꯦ꯫ ꯄꯨꯄꯨ ꯇꯣꯝꯕ ꯂꯥꯎꯋꯦ꯫ ꯌꯦꯡꯕꯤꯔꯤꯕ ꯃꯌꯥꯝꯕꯨ ꯂꯥꯏꯚ ꯑꯁꯤꯗ ꯇꯔꯥꯝꯅ ꯑꯣꯛꯆꯔꯤ꯫ ꯑꯃꯨꯛ ꯍꯟꯅ ꯄꯨꯄꯨ ꯇꯣꯝꯕꯒꯤ ꯋꯥꯔꯤꯁꯤ ꯃꯌꯥꯝꯅ ꯑꯗꯨꯛꯀꯤ ꯃꯇꯤꯛ ꯅꯨꯡꯁꯤꯕꯤꯈ꯭ꯔꯦ, ꯑꯗꯨꯛꯀꯤ ꯃꯇꯤꯛ ꯄꯥꯝꯅ ꯌꯦꯡꯕꯤ ꯍꯥꯏꯕ ꯑꯩꯈꯣꯏ ꯃꯌꯥꯝꯒꯤ ꯐꯤꯗꯕꯦꯛ ꯌꯦꯡꯕꯗ ꯑꯗꯨꯝ ꯈꯪꯖꯩ꯫ ꯑꯩꯈꯣꯏꯁꯨ ꯌꯥꯝꯅ ꯅꯨꯡꯉꯥꯏꯕ ꯑꯃꯗꯤ ꯑꯄꯦꯟꯕ ꯐꯥꯎꯖꯩ꯫ ꯗꯥꯏꯂꯣꯛ ꯇꯧꯔꯤꯉꯩꯗ ꯀꯃꯦꯟ ꯆꯤꯊꯈꯤꯕ ꯌꯥꯎꯔꯒꯁꯨ ꯃꯌꯥꯝꯅ ꯉꯥꯛꯄꯤꯒꯅꯤ꯫ ꯑꯩꯈꯣꯏꯒꯤ ꯀꯃꯦꯟꯁꯦ ꯄꯥꯍꯧꯗꯕ ꯌꯥꯎꯔꯒꯁꯨ ꯉꯥꯛꯄꯤꯌꯨ ꯍꯥꯏꯖꯔꯤ꯫ ꯑꯗꯣ ꯍꯟꯅ ꯑꯗꯨꯝ ꯊꯥꯖꯤꯟꯕꯤꯔꯛꯑꯣ ꯀꯃꯦꯟꯁꯦ꯫ ꯄꯨꯄꯨ ꯇꯣꯝꯕ welcome ꯇꯧꯖꯔꯤ꯫ ꯋꯤꯜꯖꯦꯠ ꯑꯉꯣꯝ, thank you. ꯆꯨꯝꯃꯤ, ꯆꯨꯝꯃꯤ, ꯍꯥꯏ ꯀꯩꯃꯤ, ꯍꯥꯏ꯫ ꯁꯥꯎꯟ ꯚꯣꯂꯨꯝ ꯈꯔ ꯅꯨꯡꯉꯥꯏꯇꯦꯅ ꯍꯥꯏ꯫ ꯀꯩꯃꯤ ꯂꯥꯛꯑꯦ, ꯀꯩꯃꯤ ꯂꯥꯛꯑꯦ, MD Zafar. ꯃꯤꯁ ꯑꯗꯨꯝ ꯖꯐꯔ꯫ ꯍꯥꯏꯕꯤꯔꯛꯑꯣ, ꯑꯩꯈꯣꯏ ꯄꯨꯄꯨ ꯇꯣꯝꯕꯗꯒꯤꯁꯨ ꯗꯥꯏꯂꯣꯛ ꯇꯥꯁꯦ ꯃꯌꯥꯝ ꯑꯗꯨꯝ ꯍꯥꯏꯕꯤꯔꯛꯑꯣ, ꯀꯩ ꯀꯩ ꯇꯧꯍꯟꯅꯤꯡꯕ ꯑꯗꯣ ꯄꯨꯄꯨ ꯇꯣꯝꯕꯒꯤꯁꯨ꯫ ꯈꯠꯅꯕꯩꯗꯣ ꯇꯧꯔꯛꯑꯣꯅ ꯍꯥꯏꯔꯤ ꯗꯦꯕꯤꯠ ꯅꯥꯎ ꯕ꯭ꯂꯣꯛꯅ꯫ ꯏꯕꯥꯅꯤꯒꯤ꯫ ꯍꯥꯏꯐꯦꯠ ꯌꯦꯡꯖꯔꯛꯈꯤꯒꯦ ꯁ꯭ꯀ꯭ꯔꯤꯞꯁꯦ꯫ ꯃꯌꯥꯝꯒꯤ ꯀꯃꯦꯟ ꯆꯤꯠꯊꯈꯤꯕ, ꯅꯥꯟꯊꯈꯤꯕ ꯌꯥꯎꯔꯒꯁꯨ ꯃꯌꯥꯝꯅ ꯉꯥꯛꯄꯤꯒꯅꯤ꯫ ꯄꯨꯄꯨ ꯇꯣꯝꯕ ꯗꯥꯏꯂꯣꯛ ꯇꯧꯔꯛꯑꯣ, ꯑꯄꯥꯝꯕ ꯑꯃ ꯍꯦꯛꯇ ꯍꯥꯏ꯫ ꯑꯣ, ꯄꯨꯄꯨ ꯇꯣꯝꯕꯒꯤ ꯑꯃ ꯍꯥꯟꯅ ꯂꯧꯈꯠꯆꯔꯛꯀꯦ, ꯑꯗꯨꯒ ꯈꯠꯅꯕꯒꯤꯗꯣ ꯑꯃꯨꯛ ꯃꯌꯥꯝ ꯁꯨꯡꯁꯣꯏ ꯁꯣꯏꯗꯅ ꯂꯥꯛꯆꯒꯦ꯫ ꯀꯩꯃꯤꯁꯨ ꯁꯥꯔꯛꯑꯣꯏ꯫ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯇꯣꯅꯥꯎꯒꯤ ꯑꯩꯈꯣꯏꯒꯤ ꯅꯤꯡꯊꯧꯖꯝ ꯉꯧꯕꯀꯣ, ꯇꯣꯅꯥꯎꯒꯤ ꯍꯦꯂꯣꯏꯅ ꯄꯥꯏꯕꯗꯣ, ꯑꯗꯨꯒꯤ ꯗꯥꯏꯂꯣꯛ ꯌꯥꯝ ꯅꯣꯛꯅꯤꯡꯉꯦ, ꯑꯝꯇ ꯇꯧꯕꯤꯔꯛꯑꯣ꯫ ꯇꯧꯖꯔꯛꯀꯦ, ꯇꯧꯖꯔꯛꯀꯦ꯫ ꯃꯌꯥꯝꯒꯤꯗꯤ ꯉꯁꯤ ꯀꯔꯤ ꯀꯔꯤ ꯃꯊꯦꯜ ꯎꯅꯕꯤꯔꯒꯦ? ꯑꯩꯈꯣꯏꯗ ꯌꯥꯝ ꯇꯣꯏꯅ ꯍꯪꯕ ꯀꯣꯏꯁꯟꯅꯤ, ꯃꯌꯥꯝꯗꯁꯨ ꯑꯃꯨꯛ ꯍꯪꯖꯔꯤ꯫ ꯀꯩꯃꯤ ꯉꯥꯏꯕꯗ ꯋꯥꯔꯦ ꯍꯥꯏ꯫ ꯄꯨꯄꯨ ꯇꯣꯝꯕ꯫ ꯀꯔꯝꯕꯅꯣ? ꯁꯤ ꯍꯧꯗꯣꯏꯔꯣ? ꯃꯁꯤꯗ ꯑꯣꯛꯅꯕ ꯈꯔ ꯌꯥꯎꯕ꯭ꯔꯥ? ꯑꯩꯈꯣꯏꯒꯤ ꯄꯨꯄꯨ ꯇꯣꯅꯥꯎꯅꯦ, ꯍꯦꯂꯣꯏꯅꯦꯀꯣ꯫ ꯁꯨꯝ ꯆꯤꯡꯈꯠꯂꯒ ꯃꯇꯠ ꯂꯣꯏꯔꯝꯗꯥꯏꯗ ꯄꯨꯄꯨꯒ ꯍꯥꯏꯐꯦꯠ ꯈꯠꯅꯔꯝꯗꯧ ꯃꯥꯜꯂꯦ꯫ ꯁꯤꯗ ꯇꯣꯅꯥꯎ꯫ ꯁꯤꯗꯒꯤ꯫ ꯃꯌꯥꯝ ꯇꯧꯖꯔꯛꯑꯒꯦꯀꯣ꯫ ꯃꯁꯤꯒꯤ ꯀꯩꯅꯣꯒꯤ ꯑꯩꯈꯣꯏ ꯄꯨꯄꯨ ꯇꯣꯝꯕꯒ ꯇꯣꯅꯥꯎꯒ ꯈꯠꯅꯕꯒꯤ ꯃꯇꯥꯡꯁꯦꯀꯣ꯫ ꯍꯦ, ꯄꯨꯄꯨ ꯇꯣꯝꯕ! ꯑꯣ, ꯀꯣ꯫ ꯑꯩ ꯄꯤꯛꯄꯁꯤꯗ꯫ ꯑꯣ꯫ ꯍꯦ, ꯄꯨꯄꯨ ꯇꯣꯝꯕꯒꯤ ꯚꯨꯠ! ꯀꯔꯤꯒꯤꯅꯣ ꯅꯪꯅ ꯅꯊꯧ ꯇꯧꯒꯦꯗꯤ ꯍꯥꯏꯗ꯭ꯔꯗꯅ ꯑꯩꯈꯣꯏ ꯏꯇꯩ ꯏꯅꯥꯎ ꯉꯥꯏꯍꯥꯛ ꯀꯣꯏꯕ ꯆꯠꯄꯁꯤꯗ ꯑꯁꯨꯛ ꯌꯦꯡꯁꯤꯜꯂꯤꯁꯦ ꯀꯩꯒꯤꯅꯣ, ꯍꯥ? ꯍꯩ, ꯑꯄꯪ! ꯅꯪ ꯄꯨꯔꯒ ꯆꯠꯂꯤꯕꯗꯨ ꯚꯨꯠ ꯅꯨꯄꯤꯅꯤꯅꯦ꯫ ꯍꯦ, ꯅꯪ ꯃꯗꯨꯒꯤ ꯋꯥꯗꯨ ꯉꯥꯡꯒꯅꯨ ꯍꯥꯏ ꯍꯟꯖꯤꯟ ꯍꯟꯖꯤꯟ ꯍꯥꯏꯔꯕ ꯅꯠꯇ꯭ꯔꯣ? ꯅꯪ ꯑꯩ ꯁꯥꯎꯔꯛꯎꯔꯥ, ꯍꯥ? ꯚꯨꯠ ꯅꯨꯄꯤꯒ ꯂꯥꯏꯔꯤ, ꯃꯁꯤꯒꯤ ꯑꯄꯪꯁꯤ ꯍꯥꯟꯅ ꯄꯔꯥꯔꯣꯏ, ꯈꯪꯒꯅꯤ ꯅꯪ꯫ ꯁꯤꯗꯒꯤ ꯃꯥꯁꯦ ꯄꯨꯄꯨ ꯇꯣꯝꯕꯅ ꯀꯩꯅꯣ ꯂꯪꯕꯗꯤ ꯇꯥꯔꯛꯑꯦꯀꯣ꯫ ꯑꯌꯣ, ꯏꯃꯥ! ꯑꯁ, ꯑꯌꯣ! ꯑꯩꯒꯤ ꯍꯥꯃꯦꯡ, ꯅꯪꯁꯨ ꯆꯦꯟꯁꯤꯜꯂꯨꯍꯦ꯫ ꯏꯌꯥ, ꯈꯪꯕ꯭ꯔꯥꯗꯣ? ꯍꯦꯂꯣꯏꯅ ꯇꯣꯅꯥꯎ ꯄꯨꯅꯕ ꯍꯣꯠꯅꯕ, ꯄꯨꯄꯨꯅ ꯃꯗꯨ ꯈꯥꯝꯅꯕ ꯍꯣꯠꯅꯕꯒꯤ ꯃꯇꯥꯡꯒꯤ ꯗꯥꯏꯂꯣꯛꯅꯤ꯫ ꯃꯌꯥꯝꯒꯤ ꯀꯃꯦꯟ ꯅꯥꯟꯊꯣꯛꯈꯤꯕ ꯌꯥꯎꯔꯁꯨ ꯋꯥꯔꯧꯕꯤꯅꯨꯀꯣ, ꯑꯩꯈꯣꯏ ꯍꯦꯛ ꯍꯟꯖꯔꯛꯄꯒ, ꯗꯥꯏꯂꯣꯛꯁꯤꯗꯒꯤ ꯍꯦꯛ ꯍꯟꯖꯔꯛꯄꯒ ꯑꯃꯨꯛ ꯄꯥꯊꯣꯛꯆꯒꯦ ꯃꯌꯥꯝ꯫ ꯃꯈꯥ ꯇꯥꯔꯛꯑꯒꯦ ꯍꯧꯖꯤꯛꯀꯤꯗꯨꯒꯤ꯫ ꯄꯨꯄꯨ ꯇꯣꯝꯕ, ꯅꯪ ꯌꯥꯝ ꯐꯠꯇꯕ ꯚꯨꯠꯅꯤ꯫ ꯅꯪꯅ ꯑꯩꯒꯤ ꯍꯦꯂꯣꯏ ꯁꯛꯍꯦꯟꯕꯤꯗ ꯅꯪꯅ ꯅꯨꯡꯅ ꯊꯣꯝꯃꯤꯗꯣ ꯀꯔꯤꯒꯤꯅꯣ, ꯍꯥ? ꯀꯗꯥꯏꯗ? ꯑꯣ, ꯑꯣ꯫ ꯑꯩꯅ ꯅꯨꯡꯅ ꯊꯣꯝꯃꯤꯕꯗꯣ ꯀꯔꯤꯒꯤꯅꯣ ꯈꯪꯅꯤꯡꯕ꯭ꯔꯥ? ꯈꯪꯅꯤꯡꯉꯤꯅꯦ꯫ ꯇꯨ, ꯃꯁꯤꯒꯤꯅꯤ꯫ ꯑꯁ, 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 ꯃꯊꯣꯡ ꯆꯥꯕ ꯑꯍꯟ ꯅꯠꯇꯦꯗ ꯃꯁꯤꯗꯤ꯫ ꯆꯦꯟꯈꯤꯕꯗꯨꯅꯤꯀꯣ꯫ ꯑꯗꯒꯤ ꯍꯥꯏꯔꯤꯕ ꯋꯥꯔꯤ ꯑꯁꯤꯗ ꯑꯩꯈꯣꯏꯒꯤ, ꯑꯩꯒꯤ ꯏꯅꯥꯎ ꯐꯦꯇꯣꯟꯅ ꯂꯧꯔꯤꯕ ꯗꯕꯤꯡꯁꯤ ꯀꯩꯅꯣ, ꯇꯣꯅꯥꯎ ꯈꯛꯇ ꯅꯠꯇꯦ, ꯈꯣꯏꯗꯨꯝꯁꯨ ꯃꯍꯥꯛꯅ ꯁꯥꯕꯅꯤ, ꯑꯗꯒꯤ ꯑꯃꯅ ꯀꯩꯅꯣ, ꯌꯥꯍꯣꯕ, ꯄꯥꯈꯪ ꯁꯛꯊꯤꯕꯁꯤꯡꯒꯤ ꯃꯔꯛꯇ ꯌꯥꯍꯣꯕꯁꯨ ꯃꯍꯥꯛꯅ ꯁꯥꯕꯅꯤ꯫ ꯀꯩꯅꯣꯒꯤ, ꯈꯣꯏꯗꯨꯝꯒꯤꯗꯤ ꯏꯁꯩ ꯑꯣꯏꯅ ꯇꯧꯔꯛꯑꯒꯦ ꯃꯇꯦꯛ ꯑꯃ꯫ ꯇꯧ, ꯇꯧ꯫ ꯌꯣꯡꯆꯥꯛꯁꯨ ꯐꯖꯩꯌꯦ, ꯍꯦꯟꯇꯥꯛꯁꯨ ꯐꯖꯩꯌꯦ, ꯂꯣꯛꯂꯩ ꯄꯨꯂꯩꯁꯨ ꯅꯤꯡꯊꯤꯌꯦ ꯇꯧꯕꯗꯣ꯫ ꯁꯤꯗ ꯑꯩꯈꯣꯏꯒꯤ ꯑꯥꯔꯇꯤꯁꯁꯦ ꯑꯗꯨꯝ ꯃꯤ ꯑꯃꯅ ꯑꯅꯤ ꯑꯍꯨꯝ ꯂꯧꯕ ꯑꯩꯈꯣꯏꯒꯤ ꯑꯥꯔꯇꯤꯁ ꯃꯔꯛꯇ ꯌꯥꯝ ꯌꯥꯎꯔꯤ꯫ ꯉꯝꯕꯒꯤ ꯀꯦꯔꯦꯛꯇꯔꯁꯦ ꯑꯩꯅ ꯁꯥꯕꯅꯤ, ꯑꯗꯒꯤ ꯀꯣꯛꯄꯤꯛ, ꯄꯤꯛꯇ꯭ꯔꯨ ꯍꯥꯏꯕꯁꯤꯡ ꯑꯁꯤꯅ ꯑꯩꯅ ꯑꯃꯨꯛ ꯁꯥꯖꯩ꯫ ꯑꯁ, ꯌꯥꯝ ꯅꯥꯟꯕ ꯗꯥꯏꯂꯣꯛ ꯀꯩꯅꯣꯝ ꯌꯥꯎꯔꯦ, ꯀꯃꯦꯟ ꯑꯃ꯫ ꯇ꯭ꯔꯤꯂꯥ ꯈꯥꯏꯗꯦꯝ ꯀꯣ꯫ ꯄꯨꯄꯨ ꯇꯣꯝꯕꯁꯦ ꯑꯍꯟ, ꯑꯩꯗꯤ ꯌꯥꯝ ꯑꯍꯟ ꯑꯣꯏꯔꯝꯗꯧꯕ ꯃꯥꯜꯂꯨꯔꯦ꯫ ꯀꯩ ꯃꯥꯡꯈ꯭ꯔꯦ, ꯀꯥꯏ ꯆꯠꯈ꯭ꯔꯒꯦ, ꯀꯥꯏ ꯆꯠꯈ꯭ꯔꯒꯦ? ꯌꯥꯝ ꯃꯥꯟꯗꯤꯌꯦ ꯃꯈꯣꯟꯁꯦ ꯁꯥꯕ ꯍꯩ, ꯐꯨꯜ ꯁꯄꯣꯔꯠ ꯄꯨꯄꯨ ꯇꯣꯝꯕ ꯍꯥꯏꯕ ꯐꯤꯂꯝꯁꯦ ꯏꯄꯤꯁꯣꯗ ꯀꯌꯥꯝ ꯁꯥꯡꯍꯟꯕꯤꯗꯣꯏꯅꯣ? ꯃꯁꯤ ꯑꯩꯈꯣꯏꯒꯤ ꯀꯩꯃꯤꯗꯧꯅ ꯏꯄꯤꯁꯣꯗ ꯀꯌꯥꯝ ꯁꯥꯡꯅ ꯆꯠꯊꯒꯅꯤ ꯍꯥꯏꯕꯁꯦ ꯑꯩꯈꯣꯏꯒꯤ ꯑꯩꯈꯣꯏꯒꯤ ꯚꯥꯕꯣꯛ ꯑꯣꯏꯕꯤꯔꯤꯕ ꯃꯌꯥꯝꯒꯤ ꯃꯐꯝꯗ ꯂꯩꯔꯦ꯫ ꯃꯌꯥꯝꯅ ꯅꯨꯡꯁꯤꯕꯤꯔꯤꯕ ꯃꯈꯩ ꯑꯩꯈꯣꯏꯒꯤ ꯃꯈꯥ ꯇꯥꯕ ꯏꯄꯤꯁꯣꯠ ꯑꯗꯨꯝ ꯂꯥꯛꯈꯤꯅꯤ꯫ ꯑꯗꯨꯒ ꯁꯤꯖꯟ ꯑꯃ ꯂꯣꯏꯈ꯭ꯔꯒꯁꯨ, ꯀꯔꯤꯒꯨꯝꯕ ꯃꯔꯛꯇ ꯋꯥꯔꯤ ꯑꯃꯅ ꯊꯠꯂꯨꯕ ꯇꯥꯔꯒꯁꯨ, ꯃꯗꯨꯒꯤ ꯃꯈꯥ ꯇꯥꯕ ꯁꯤꯖꯟ ꯑꯃ ꯁꯨꯡꯁꯣꯏ ꯁꯣꯏꯗꯅ ꯂꯥꯛꯀꯅꯤ ꯍꯥꯏꯕ ꯋꯥꯐꯝꯁꯤ ꯊꯝꯖꯒꯦ꯫ ꯑꯗꯣ ꯃꯌꯥꯝ ꯀꯃꯦꯟ ꯆꯤꯊꯈꯤꯕ ꯋꯥꯔꯧꯕꯤꯕ ꯌꯥꯗꯦꯀꯣ, ꯑꯩ ꯃꯃꯥ ꯍꯥꯏꯖꯈ꯭ꯔꯦ꯫ ꯈꯝꯕ ꯊꯣꯏꯕꯤꯒꯤ ꯅꯦꯛꯁ ꯄꯥꯔꯠ ꯃꯈꯥ ꯍꯥꯞꯄꯤꯔꯛꯑꯣ ꯃꯌꯥꯝ꯫ ꯑꯗꯨꯁꯨ ꯑꯩꯈꯣꯏ ꯃꯇꯝ ꯈꯔ ꯉꯥꯏꯔꯒꯁꯨ ꯁꯨꯡꯁꯣꯏ ꯁꯣꯏꯗꯅ ꯂꯥꯛꯀꯅꯤ꯫ ꯍꯦꯂꯣꯏ ꯁꯛꯍꯦꯟꯕꯤ ꯇꯧꯕ ꯗꯥꯏꯂꯣꯛꯇꯣ ꯑꯝꯇ ꯍꯥꯏ꯫ ꯃꯊꯪ ꯃꯊꯪ ꯗꯥꯏꯂꯣꯛ ꯑꯩꯈꯣꯏ ꯇꯧꯖꯔꯛꯀꯦ꯫ ꯑꯩꯈꯣꯏ ꯁ꯭ꯀ꯭ꯔꯤꯞꯁꯦ ꯑꯗꯨꯛꯀꯤ ꯃꯇꯤꯛ ꯁꯥꯡꯈꯤꯕꯅ ꯉꯥꯏꯍꯥꯛꯇꯪ ꯌꯦꯡꯅꯕ ꯑꯃ ꯆꯪꯉꯤ꯫ ꯑꯗꯨꯅꯅꯤ ꯃꯌꯥꯝ ꯑꯩꯈꯣꯏꯅ ꯃꯇꯝ ꯈꯔ ꯂꯧꯖꯔꯤꯕꯁꯤ꯫ ꯑꯩꯁꯨ ꯑꯍꯟ ꯃꯥꯜꯂꯨꯔꯦ꯫ ꯑꯍꯟ ꯅꯠꯇꯦ, ꯔꯣꯃꯤꯇꯥ꯫ ꯄꯨꯄꯨ ꯇꯣꯝꯕ ꯁꯥꯕꯁꯦ ꯑꯦꯜꯕꯝꯗꯁꯨ, ꯑꯣ, ꯃꯥꯅꯦ, ꯃꯥꯅꯦ꯫ ꯈꯝꯕ ꯊꯣꯏꯕꯤ ꯃꯈꯥ ꯂꯥꯛꯑꯔꯣꯏ꯫ ꯃꯈꯥ ꯂꯥꯛꯀꯅꯤ, ꯈꯝꯕ ꯊꯣꯏꯕꯤ ꯃꯈꯥ ꯁꯣꯏꯗꯅ ꯂꯥꯛꯀꯅꯤ꯫ ꯇꯣꯅꯥꯎꯒꯤ ꯗꯥꯏꯂꯣꯛ ꯑꯝꯇ꯫ ꯂꯥꯏꯐꯀꯤ ꯑꯦꯛꯇꯤꯡꯅ ꯍꯦꯟꯅ ꯌꯦꯡꯕ ꯅꯨꯡꯉꯥꯏ꯫ ꯇꯥꯇꯣꯟ ꯅꯅꯥꯎꯒ ꯄꯨꯄꯨꯒ ꯇꯣꯝꯕꯒꯁꯦ, ꯇꯣꯅꯥꯎꯒ ꯄꯨꯄꯨ ꯇꯣꯝꯕꯒꯁꯦ ꯌꯦꯡꯕ ꯅꯨꯡꯉꯥꯏꯅ ꯇꯥꯛꯄꯤꯔꯛꯄꯅꯤ꯫ ꯇ꯭ꯔꯤꯂꯥ ꯈꯥꯏꯗꯦꯝꯀꯣ꯫ Thank you very much. Thank you so much. ꯇꯣꯅꯥꯎ ꯅꯣꯛꯂꯛꯑꯣ ꯍꯥꯏꯔꯦ꯫ ꯄꯨꯄꯨ ꯇꯣꯝꯕꯒꯤ ꯇꯣꯅꯥꯎ ꯅꯣꯛꯂꯛꯑꯣ꯫ ꯃꯁꯛꯁꯦ꯫ ꯑꯝꯇ ꯅꯣꯛꯀꯦꯀꯣ ꯑꯗꯨꯗꯤ꯫ Thank you. ꯇꯣꯅꯥꯎ ꯅꯣꯛꯄꯁꯤ ꯗꯥꯏꯂꯣꯛ ꯀꯃꯥꯏꯅ ꯇꯧ? ꯀꯩꯃꯤ ꯃꯈꯥ ꯂꯥꯛꯈꯤꯅꯤ, ꯀꯩꯃꯤ ꯁꯣꯏꯗꯅ ꯂꯥꯛꯈꯤꯅꯤ, ꯖꯐꯔ꯫ Thank you, ꯄꯨꯄꯨ ꯇꯣꯝꯕ, ꯁꯥꯟꯕꯤ, ꯑꯩꯈꯣꯏ ꯃꯌꯥꯝ ꯃꯤꯠꯌꯦꯡ ꯇꯥꯖꯒꯦ꯫ ꯃꯌꯥꯝ ꯉꯥꯏꯕꯤꯌꯨ, ꯃꯈꯥ ꯁꯨꯡꯁꯣꯏ ꯁꯣꯏꯗꯅ ꯂꯥꯛꯀꯅꯤ꯫ ꯀꯩꯅꯣꯒꯤ ꯃꯇꯥꯡ, ꯃꯃꯥꯡꯒꯤ ꯏꯄꯤꯁꯣꯗꯇ ꯑꯩꯈꯣꯏꯒꯤ ꯅꯪꯒꯤ ꯌꯥꯎꯕ ꯃꯄꯥꯒ ꯑꯗꯨꯝ ꯇꯧꯁꯜꯂꯣ꯫ ꯍꯦꯂꯣꯏꯅ ꯑꯩꯈꯣꯏꯒꯤ ꯀꯩꯅꯣ ꯇꯧꯗꯣ, ꯃꯥ ꯃꯁꯛ ꯊꯤꯕ ꯈꯣꯠꯄ ꯍꯪꯕꯒꯤ ꯃꯇꯥꯡꯗꯣ, ꯑꯗꯨꯒꯤ ꯗꯥꯏꯂꯣꯛ ꯃꯇꯦꯛ ꯑꯃꯇꯪ ꯇꯧꯖꯩꯀꯣ꯫ ꯅꯣꯛꯄꯒꯤ ꯌꯥꯎꯕꯩꯅꯤꯀꯣ, ꯅꯣꯛ ꯍꯥꯏꯕꯗꯨꯗ ꯃꯇꯦꯛ ꯑꯃꯇꯪ ꯇꯧꯖꯔꯒꯦꯀꯣ꯫ ꯑꯗꯒꯤ ꯍꯦꯂꯣꯏꯗꯨꯅ ꯃꯥꯗꯤ ꯃꯁꯛ ꯊꯤꯕ ꯈꯣꯠꯄ ꯍꯪꯕ ꯃꯇꯥꯡꯗꯨꯅꯤꯀꯣ꯫ ꯊꯤꯗꯦꯍꯦ, ꯅꯪꯗꯤ ꯅꯁꯛ ꯐꯖꯃꯟꯕꯗꯨꯗ ꯑꯩꯅ ꯍꯦꯂꯣꯏ ꯁꯛꯍꯦꯟꯕꯤ ꯍꯥꯏꯅ ꯀꯧꯔꯤꯗꯨꯅꯤ꯫ ꯃꯗꯨꯒꯤ ꯀꯣꯄꯤꯛ ꯍꯥꯏꯕ꯫ ꯑꯣꯀꯦ꯫ ꯁꯤꯅ ꯉꯁꯤ ꯊꯥꯒꯠꯂꯛꯀꯗꯕ ꯁꯤꯟꯗꯨꯒꯤ ꯃꯇꯦꯛ ꯑꯃ ꯂꯧꯈꯠꯂꯛꯀꯦ꯫ ꯊꯥꯒꯠꯂꯛꯇ꯭ꯔꯤꯕ ꯃꯌꯥꯝꯒꯤ ꯃꯃꯥꯡꯗ ꯁꯨꯡꯁꯣꯏ ꯁꯣꯏꯗꯅ ꯂꯥꯟꯊꯣꯛꯂꯛꯀꯗꯕ ꯑꯩꯈꯣꯏ ꯄꯨꯄꯨ ꯇꯣꯝꯕꯒꯤ ꯏꯄꯤꯁꯣꯗ ꯑꯃꯗꯒꯤ ꯂꯧꯈꯠꯆꯕ ꯗꯥꯏꯂꯣꯛ ꯈꯔ ꯇꯧꯖꯔꯛꯀꯦ꯫ ꯃꯁꯛ ꯊꯤꯕ ꯄꯥꯈꯪ ꯃꯔꯤꯗꯣ, ꯃꯗꯨ ꯌꯨ ꯉꯥꯎꯔꯀꯥꯟꯗ ꯇꯧꯕꯒꯤ ꯗꯥꯏꯂꯣꯛ ꯃꯇꯦꯛꯅꯤꯀꯣ, ꯄꯤꯛꯇ꯭ꯔꯨꯁꯤ ꯅꯠꯇ꯭ꯔꯥ? ꯏꯇꯥꯎ, ꯍꯧꯖꯤꯛ ꯐꯥꯎꯕ ꯑꯩꯈꯣꯏꯁꯦ ꯅꯨꯄꯤ ꯊꯤꯕ ꯈꯪꯗ꯭ꯔꯤꯁꯦ ꯀꯩꯒꯤꯅꯣ, ꯏꯇꯥꯎ? ꯃꯁꯤꯗ ꯀꯣꯛꯄꯤꯛꯅ ꯈꯨꯝꯂꯛꯄꯀꯣ, "ꯏꯇꯥꯎ, ꯅꯪꯁꯨ ꯈꯪꯃꯟꯗꯦ꯫ ꯉꯁꯤ ꯐꯥꯎꯕ ꯑꯩꯈꯣꯏꯅ ꯄꯥꯈꯪ ꯑꯣꯏꯔꯒ ꯂꯩꯔꯤꯁꯦ ꯑꯩꯈꯣꯏꯒꯤ ꯁꯛꯁꯦ ꯐꯖꯃꯟꯕꯒꯤ ꯇꯧꯔꯤꯅꯤ꯫" ꯃꯈꯥ ꯇꯥꯕꯁꯤꯅ ꯄꯤꯛꯇ꯭ꯔꯨ ꯑꯣꯏꯅ ꯄꯤꯁꯛ ꯄꯤꯛꯄ ꯑꯃ ꯌꯥꯎꯕꯗꯨꯒꯤ ꯃꯈꯣꯟꯅꯤ꯫ ꯍꯦ, ꯌꯦꯇꯨꯝ ꯃꯥꯟꯕ! ꯃꯤꯅ ꯉꯥꯡꯂꯒ ꯃꯌꯥꯒ ꯏꯍꯤ ꯍꯤꯒꯠꯂꯗꯅ ꯅꯁꯛꯅꯦꯅ ꯃꯔꯣꯟ ꯑꯃ ꯊꯤꯔꯤꯕ꯫ ꯆꯠꯂꯣꯍꯦ, ꯑꯩꯕꯨ ꯁꯛ ꯊꯤ ꯀꯥꯏꯅ, ꯅꯪꯗꯤ ꯀꯌꯥꯝ ꯐꯖꯅ ꯄꯤꯛꯇ꯭ꯔꯨ ꯍꯦꯛ ꯄꯤꯛꯈꯩ꯫ ꯑꯗꯒꯤ ꯌꯥꯍꯧ ꯑꯗꯨꯝ ꯁꯥꯎꯔꯦꯀꯣ꯫ ꯈꯠꯅꯅꯨ, ꯈꯠꯅꯅꯨ ꯏꯇꯥꯎ꯫ ꯑꯩ ꯋꯥ ꯍꯥꯏꯒꯦ ꯏꯇꯥꯎ꯫ ꯈꯨꯟꯁꯤꯗ ꯂꯩꯔꯤꯕ ꯄꯥꯈꯪ ꯃꯌꯥꯝꯁꯤꯗꯒꯤ, ꯄꯥꯈꯪ ꯃꯌꯥꯝ ꯃꯔꯛꯁꯤꯗꯒꯤ ꯑꯩꯈꯣꯏ ꯃꯔꯤꯅ ꯐꯖꯕ ꯏꯍꯦꯟ ꯍꯦꯜꯂꯤ꯫ ꯁꯤꯗ ꯅꯥꯇꯣꯟꯆꯥ ꯑꯣꯏꯅ ꯑꯩꯈꯣꯏꯒꯤ ꯗꯕꯤꯡ ꯑꯥꯔꯇꯤꯁ ꯑꯃꯅ ꯂꯧꯕꯅꯤ꯫ ꯃꯍꯥꯛꯅ ꯈꯨꯝꯃꯕ ꯃꯇꯨꯡꯗ ꯑꯃꯨꯛ ꯌꯥꯍꯧꯕꯅ ꯑꯃꯨꯛ ꯍꯥꯏꯔꯛꯏꯀꯣ꯫ ꯌꯥꯍꯧꯕꯅ ꯑꯃꯨꯛ ꯍꯥꯏꯔꯛꯏꯀꯣ ꯁꯤꯗ꯫ ꯑꯗꯣ ꯏꯇꯥꯎ, ꯑꯩꯈꯣꯏ ꯃꯁꯛ ꯐꯖꯕ ꯄꯥꯈꯪꯁꯦ ꯈꯨꯟꯁꯤ ꯂꯩꯇꯦ ꯍꯥꯏꯕꯁꯦ ꯑꯩꯈꯣꯏ ꯂꯣꯏ ꯌꯥꯅꯔꯦꯀꯣ? ꯌꯥꯅꯔꯦ, ꯌꯥꯅꯔꯦ꯫ ꯑꯗꯨꯒ ꯃꯥꯅ ꯌꯥꯅꯔꯦ, ꯌꯥꯅꯔꯦ ꯍꯥꯏꯔꯒ ꯌꯥꯝ ꯅꯣꯛꯅꯤꯡꯕꯅꯦ ꯁ꯭ꯋꯥꯏ ꯃꯇꯥꯡꯁꯦ꯫ ꯌꯥꯅꯔꯦ, ꯌꯥꯅꯔꯦ ꯀꯥꯏꯅ ꯊꯤ ꯃꯑꯣꯡ ꯃꯥꯜꯍꯜꯂꯝꯃꯒ ꯑꯗꯨꯝ꯫ ꯑꯗꯨ ꯏꯇꯥꯎ, ꯑꯗꯨ ꯑꯣꯏꯔꯒ ꯑꯩꯈꯣꯏꯅ ꯀꯣꯏꯒꯦ ꯍꯥꯏꯔꯤꯕ ꯅꯨꯄꯤꯁꯤꯡꯁꯤꯅ ꯑꯃꯠꯇ ꯌꯥꯔꯛꯇ꯭ꯔꯤꯁꯤꯅ ꯀꯔꯤꯒꯤꯅꯣ ꯏꯇꯥꯎ? ꯃꯁꯤ ꯂꯥꯛꯇ꯭ꯔꯤꯕ ꯑꯦꯄꯤꯁꯣꯗꯅꯤꯅ ꯑꯩꯈꯣꯏ ꯈꯔ ꯁꯝꯖꯟꯖꯔꯒ ꯂꯣꯏꯁꯤꯜꯂꯛꯄꯒꯤ ꯗꯥꯏꯂꯣꯛ ꯑꯃꯇꯪ ꯍꯥꯞꯆꯤꯜꯂꯛꯀꯦ꯫ ꯀꯣꯛꯄꯤꯛ ꯑꯩꯅ ꯈꯔ ꯃꯀꯣꯛ ꯄꯤꯛꯄꯗꯨꯒꯤ ꯗꯥꯏꯂꯣꯛꯅꯤ꯫ ꯅꯨꯡꯁꯤ ꯅꯨꯡꯉꯣꯟꯒꯤ ꯏꯁꯩꯁꯦ ꯍꯦꯛ ꯇꯥꯕꯗ ꯋꯥꯈꯜꯒꯁꯦ ꯅꯧꯊꯣꯔꯛꯏ ꯏꯇꯥꯎ꯫ ꯄꯨꯛꯅꯤꯡꯁꯦ ꯌꯥꯝꯅ ꯅꯨꯡꯁꯤꯔꯛꯏ꯫ ꯁꯤꯗ ꯂꯣꯏꯁꯤꯟꯖꯒꯦ꯫ ꯑꯅꯧꯕ ꯂꯥꯛꯀꯗꯧꯕ ꯏꯄꯤꯁꯣꯗꯇꯒꯤꯅꯤ꯫ ꯑꯗꯣ ꯈꯣꯏꯗꯨꯝꯒꯤ ꯑꯝꯇꯪ ꯇꯧꯔꯝꯒꯦ ꯇꯧꯕꯅꯦ꯫ ꯇꯧꯁꯜꯂꯣ꯫ ꯅꯍꯥꯟꯒꯤ ꯌꯨꯝꯒꯤ ꯃꯧꯗꯤ ꯀꯧꯕꯗꯣ ꯀꯥꯏ ꯌꯥꯎꯈ꯭ꯔꯕꯅꯣ ꯈꯪꯗ꯭ꯔꯦ꯫ ꯑꯗꯣ ꯇꯣꯅꯥꯎꯒꯤꯗꯤ ꯃꯌꯥꯝ ꯇꯥꯔꯦ, ꯑꯗꯨꯒ ꯈꯣꯏꯗꯨꯝꯒꯤ ꯃꯆꯥ ꯑꯝꯇꯪ ꯇꯧꯖꯔꯝꯒꯦ꯫ ꯈꯣꯏꯗꯨꯝꯒꯤ ꯑꯝꯇ ꯌꯦꯡꯕꯤꯔꯛꯑꯣꯅꯦ, ꯗꯥ ꯔꯥꯖꯦꯁ꯫ ꯑꯩꯉꯣꯟꯗ ꯀꯩꯅꯣ ꯇꯧꯗ꯭ꯔꯦ꯫ ꯈꯣꯏꯗꯨꯝꯁꯦ ꯏꯀꯨꯏ ꯀꯨꯏꯗꯕꯤꯗ ꯑꯃ ꯌꯥꯎꯈꯤꯕꯒꯨꯝ ꯇꯧꯕꯅꯤꯀꯣ꯫ ꯉꯔꯥꯡ, ꯉꯁꯤꯒꯤꯗꯨꯗꯗꯤ ꯌꯥꯎꯋꯦꯕꯀꯣ꯫ ꯃꯃꯥꯡꯒꯤꯗꯤ ꯈꯔ ꯀꯥꯜꯂꯝꯃꯅꯤ, ꯂꯥꯞꯄꯝꯗꯧ ꯃꯥꯜꯂꯦ꯫ ꯑꯣ, ꯀꯩꯅꯣꯁꯦ ꯑꯩꯈꯣꯏꯒꯤ ꯃꯃꯥꯡꯒꯤꯁꯤꯁꯦ ꯀꯩꯅꯣꯒꯤꯗ ꯈꯣꯏꯗꯨꯝꯅ ꯉꯥꯔꯤ ꯏꯔꯣꯜꯂꯒ ꯀꯩꯅꯣ ꯇꯧꯕꯒꯤ ꯃꯇꯥꯡꯗꯨꯅꯤ꯫ ꯑꯩꯈꯣꯏꯒꯤ ꯃꯥꯁꯦ ꯅꯨꯄꯤ, ꯇꯣꯅꯥꯎꯅ ꯅꯨꯄꯤ ꯁꯦꯝꯕꯤꯔꯅꯤ ꯍꯥꯏꯕꯗꯤ ꯍꯔꯥꯎꯔꯒ ꯂꯩꯕꯒꯤ ꯃꯇꯥꯡꯗꯨꯅꯤꯀꯣ꯫ ꯃꯌꯥꯝ ꯇꯧꯖꯔꯒꯦ ꯃꯇꯦꯛ ꯑꯝꯇꯪ꯫ ꯁꯛꯂꯛꯑꯒꯦ, ꯃꯌꯥꯝ ꯍꯧꯖꯔꯒꯦꯀꯣ꯫ ꯌꯨꯝꯒꯤ ꯃꯧꯗꯤ ꯂꯥꯛꯂꯅꯤ, ꯂꯥꯛꯂꯅꯤꯅꯦ ꯉꯁꯤꯗꯤ꯫ ꯑꯩꯁꯦ ꯋꯥꯈꯜꯗꯤ ꯀꯌꯥ ꯊꯤ ꯅꯨꯡꯉꯥꯏꯍꯦ꯫ ꯇꯣꯅꯥꯎꯅ ꯑꯩꯒꯤ ꯅꯨꯄꯤ ꯃꯁꯛ ꯐꯖꯕ ꯑꯃꯁꯨ ꯄꯤꯔꯅꯤ꯫ ꯑꯩꯁꯨ ꯅꯨꯄꯤꯒ ꯊꯤꯔꯗꯤ ꯆꯥꯛꯀ ꯁꯃꯥꯏ ꯊꯣꯡꯉꯤꯗꯤ ꯊꯣꯡꯉꯔꯣꯏ ꯅꯠꯇ꯭ꯔꯣ? ꯌꯨꯝꯒꯤ ꯃꯧꯗꯤ ꯂꯥꯛꯂꯅꯤ, ꯂꯥꯛꯂꯅꯤꯅꯦ ꯉꯁꯤ꯫ ꯁꯤ ꯃꯇꯦꯛꯁꯤꯅꯤꯀꯣ, ꯃꯥ ꯌꯥꯝ ꯁꯥꯡꯅ ꯌꯥꯝ ꯐꯖꯅ ꯇꯧꯔꯦ꯫ ꯈꯣꯏꯗꯨꯝꯒꯤ ꯃꯣꯟꯗꯥ ꯌꯥꯝ ꯅꯨꯡꯉꯥꯏꯕ ꯃꯇꯥꯡꯒꯤ ꯏꯁꯩꯅꯤ꯫ ꯃꯌꯥꯝꯅ ꯁꯨꯡꯁꯣꯏ ꯁꯣꯏꯗꯅ ꯌꯦꯡꯕꯤꯔꯝꯒꯅꯤ ꯍꯥꯏꯅ ꯊꯥꯖꯩ꯫ ꯀꯃꯦꯟ ꯃꯌꯥꯝ ꯑꯃ ꯂꯥꯟꯊꯣꯛꯆꯈ꯭ꯔꯦ, ꯃꯌꯥꯝ ꯋꯥꯔꯧꯕꯤꯕ ꯌꯥꯗꯦ꯫ ꯅꯣꯛꯄꯗ ꯁꯤꯔꯦ, thank you. ꯍꯦꯂꯣꯏ ꯅꯨꯄꯤ ꯑꯦꯛꯇꯤꯡ, ꯍꯦꯂꯣꯏ ꯅꯨꯄꯤꯒꯤꯁꯨ ꯍꯪꯕ ꯈꯔ ꯌꯥꯎꯔꯦ꯫ ꯍꯦꯂꯣꯏ ꯅꯨꯄꯤꯒ ꯃꯊꯪꯒꯤ ꯂꯥꯏꯚꯇ ꯁꯨꯡꯁꯣꯏ ꯁꯣꯏꯗꯅ ꯃꯌꯥꯝꯒ ꯎꯅꯕꯒꯤ ꯇꯥꯟꯖꯥꯗꯣ ꯑꯩꯈꯣꯏ ꯂꯧꯍꯟꯖꯒꯦ꯫ ꯄꯨꯄꯨ ꯇꯣꯝꯕ ꯆꯍꯤ, ꯑꯣ, ꯅꯦꯟꯁꯤ, 33꯫ ꯍꯦꯂꯣꯏ ꯅꯨꯄꯤꯗꯤ ꯀꯅꯥꯅ ꯁꯥꯕꯅꯣ? ꯍꯦꯂꯣꯏ ꯅꯨꯄꯤꯁꯦ ꯑꯦꯂꯤꯁꯥꯅ ꯁꯥꯕꯅꯤ, ꯑꯩꯈꯣꯏꯒꯤ GK programme ꯁꯟꯗꯣꯛꯄ ꯑꯩꯈꯣꯏꯒꯤ ꯁ꯭ꯇꯥꯐ ꯑꯦꯂꯤꯁꯥꯅ ꯁꯥꯕꯅꯤ꯫ ꯑꯗꯨꯒ ꯚꯨꯠ ꯑꯣꯟꯗ꯭ꯔꯤꯉꯩꯒꯤꯗꯨꯅ ꯁꯣꯅꯝꯅ ꯁꯥꯕꯅꯤ, ꯚꯨꯠ ꯑꯣꯜꯂꯀꯥꯟꯗꯅ ꯑꯦꯂꯤꯁꯥꯅ ꯁꯥꯕꯅꯤ꯫ ꯍꯦꯂꯣꯏ ꯇꯨ ꯏꯟ ꯋꯥꯟꯅꯤ꯫ ꯄꯨꯄꯨ ꯇꯣꯝꯕꯁꯦ, okay. Pretty ꯒꯣꯁ, ꯄ꯭ꯔꯤꯇꯤ ꯒꯔꯜ ꯋꯥꯔꯤ ꯅꯦꯛꯁ ꯂꯩꯇꯕ꯭ꯔꯣ? ꯑꯣꯀꯦ꯫ ꯊꯝꯕꯧꯅ ꯆꯐꯨ ꯊꯤꯜꯂꯒ ꯏꯁꯩ ꯁꯛꯄꯒꯤ ꯃꯇꯥꯡꯗꯣ, ꯑꯗꯨ ꯃꯃꯥꯡꯒꯤ ꯂꯥꯏꯚꯇ ꯑꯩꯈꯣꯏꯅ ꯊꯝꯕꯧ ꯁꯥꯕ ꯃꯤꯁꯛꯁꯤꯅ ꯅꯥꯇꯣꯟꯖꯥꯎꯁꯨ ꯁꯥꯕꯅꯤ꯫ ꯃꯍꯥꯛ ꯑꯩꯈꯣꯏ ꯃꯃꯥꯡꯒꯤ ꯂꯥꯏꯚꯇ ꯍꯥꯞꯆꯈꯤꯕꯅꯤ꯫ ꯃꯌꯥꯝꯅ ꯃꯥꯒꯤ ꯗꯥꯏꯂꯣꯛꯁꯦ ꯁꯨꯡꯁꯣꯏ ꯁꯣꯏꯗꯅ ꯈꯔ ꯇꯥꯔꯝꯃꯒꯅꯦꯅ ꯊꯥꯖꯩ꯫ ꯀꯃꯦꯟ ꯅꯥꯟꯊꯣꯛꯈꯤꯕꯁꯤꯡ ꯃꯌꯥꯝ ꯋꯥꯔꯧꯕꯤꯕ ꯌꯥꯗꯦ꯫ ꯍꯣꯏ, ꯅꯦꯠ ꯉꯥꯏꯍꯥꯛ ꯃꯔꯛ ꯊꯠꯆꯔꯨꯔꯦ ꯃꯌꯥꯝꯅ, ꯇꯦꯛꯅꯤꯀꯦꯜ ꯑꯦꯔꯔ ꯑꯃ ꯂꯩꯔꯨꯔꯦ, ꯃꯌꯥꯝꯅ ꯋꯥꯔꯧꯕꯤꯔꯣꯏ꯫ ꯀꯩ ꯃꯤ ꯂꯥꯛꯑꯔꯣꯏꯗ꯭ꯔꯥ ꯍꯪꯕꯤꯔꯦ꯫ ꯍꯦꯂꯣꯏ ꯅꯨꯄꯤ ꯑꯦꯛꯇꯤꯡ ꯇꯧꯔꯛꯑꯣ ꯍꯥꯏꯔꯤꯅꯦ, ꯇꯧꯒꯗ꯭ꯔꯣ? ꯍꯦꯂꯣꯏ ꯅꯨꯄꯤ ꯃꯊꯪ ꯇꯧꯍꯟꯖꯔꯛꯂꯒꯦ꯫ ꯀꯩꯃꯤꯁꯦ ꯀꯣꯛ ꯌꯥꯝ ꯉꯥꯎꯔꯦ, ꯁꯤꯔꯤꯔꯣ ꯁꯤꯗ꯭ꯔꯤꯔꯣ? ꯀꯩꯃꯤ ꯑꯗꯨꯝ ꯂꯩꯈꯤꯅꯤ, ꯀꯩꯃꯤ ꯁꯤꯔꯣꯏ꯫ ꯀꯩꯃꯤꯁꯦ ꯑꯗꯨꯝ ꯂꯩꯒꯅꯤ, ꯉꯁꯥꯏꯒꯤ ꯕꯨꯁꯇꯔ ꯀꯥꯞ ꯀꯩꯃꯤ ꯂꯥꯛꯀꯅꯤ꯫ ꯕꯨꯁꯇꯔ ꯀꯥꯞꯁꯜꯂꯛꯑꯅꯤ꯫ ꯑꯣꯀꯦ, ꯃꯌꯥꯝ, ꯗꯥꯏꯂꯣꯛ ꯃꯈꯥ ꯑꯃꯨꯛ ꯇꯧꯍꯟꯖꯒꯦ꯫ ꯑꯩꯈꯣꯏ ꯐꯦꯇꯣ, ꯏꯅꯥꯎ ꯐꯦꯇꯣ ꯌꯥꯝꯅ ꯇꯣꯏꯅ ꯂꯥꯛꯄ ꯅꯠꯇꯦ, ꯉꯁꯤ ꯂꯥꯛꯏꯉꯩꯁꯤꯗ ꯃꯥꯒꯤ ꯑꯇꯣꯞꯄ ꯗꯥꯏꯂꯣꯛꯁꯤꯡ ꯈꯔ ꯂꯧꯈꯠꯆꯒꯦ꯫ ꯃꯌꯥꯝ ꯑꯗꯨꯝ ꯍꯥꯏꯕꯤꯔꯛꯑꯣ, ꯀꯩ ꯗꯥꯏꯂꯣꯛ ꯇꯧꯍꯟꯅꯤꯡꯕꯅꯣ? ꯑꯗꯨꯝ ꯅꯪꯒꯤ ꯊꯦꯡꯅꯕ ꯍꯧꯖꯤꯛ ꯂꯧꯈꯤꯗꯕ ꯑꯇꯣꯞꯄ ꯇꯣꯅꯥꯎꯒꯤ ꯃꯄꯥꯈꯩ ꯈꯜꯂꯒ ꯑꯝꯇ ꯉꯥꯏꯍꯥꯛ ꯌꯦꯡꯉꯣ, ꯑꯩ ꯀꯃꯦꯟ ꯄꯥꯊꯣꯛꯀꯦ꯫ ꯌꯥꯝ ꯃꯥꯟꯗꯦ ꯃꯈꯣꯟꯁꯦ, ꯁꯛꯁꯤꯒ ꯃꯈꯣꯟꯁꯤꯒ, ꯁꯥꯕ ꯌꯥꯝ ꯍꯩ, ꯐꯨꯜ ꯁꯄꯣꯔꯠ ꯄꯨꯄꯨ ꯇꯣꯝꯕ ꯍꯥꯏꯕ꯫ Okay. Thank you, thank you. Thank you, Nancy, thank you. ꯇꯣꯅꯥꯎ ꯍꯨꯔꯥꯟꯕꯗ ꯎꯇꯣꯟꯗꯒꯤ ꯇꯥꯔꯛꯄꯒꯤ ꯃꯇꯥꯡꯗꯣ ꯇꯧꯕꯤꯔꯛꯑꯣ, ꯄꯨꯄꯨ ꯇꯣꯝꯕꯅ ꯀꯤꯍꯟꯕꯗꯨꯒꯤ ꯃꯇꯥꯡ꯫ ꯑꯣꯀꯦ꯫ ꯃꯗꯨ ꯑꯍꯥꯟꯕ ꯄꯨꯄꯨ ꯇꯣꯝꯕꯁꯦ ꯑꯍꯥꯟꯕ ꯊꯦꯡꯅꯕꯒꯤ ꯈꯪꯕꯒꯤ ꯃꯇꯥꯡꯗꯣ ꯑꯣꯏꯔꯝꯗꯧ ꯃꯥꯜꯂꯦ꯫ ꯃꯗꯨ ꯃꯊꯛꯇ ꯂꯩꯔꯝꯗꯧ ꯃꯥꯜꯂꯦ꯫ ꯑꯩꯈꯣꯏ ꯊꯤꯕꯗ ꯃꯇꯝ ꯈꯔ ꯆꯪꯒꯅꯤ꯫ ꯄꯨꯄꯨ ꯇꯣꯝꯕ ꯉꯥꯏꯕꯗ ꯋꯥꯔꯦ, ꯃꯌꯥꯝ ꯉꯥꯏꯕꯤꯌꯨ, ꯁꯨꯡꯁꯣꯏ ꯁꯣꯏꯗꯅ ꯂꯥꯛꯀꯅꯤ꯫ ꯁꯤ ꯑꯩ ꯁꯤ ꯀꯩꯅꯣꯁꯦ ꯂꯣꯏꯕꯁꯦ, ꯁꯤ ꯃꯈꯥ ꯇꯥꯕ ꯌꯥꯗ꯭ꯔꯦ꯫ ꯀꯩꯅꯣ ꯇꯧꯕ꯫ ꯁꯤꯟ ꯅꯝꯕꯔ ꯀꯌꯥ ꯑꯣꯏꯗꯣꯏꯅꯣ? ꯁꯤꯟ 10, ꯑꯦꯄꯤꯁꯣꯠ 10ꯒꯤꯅꯦ꯫ ꯗꯦꯠ ꯈꯪꯕ꯭ꯔꯥ ꯌꯦꯡꯉꯨ, ꯗꯦꯠ 27, 27 ꯑꯣꯏꯗꯣꯏꯔꯥ? ꯁꯤꯔꯣ? ꯁꯤ ꯑꯝꯇ ꯁ꯭ꯋꯥꯏꯁꯦ ꯑꯝꯇ ꯌꯥꯎꯗ꯭ꯔꯦꯕ, ꯗꯦꯠ 27ꯒꯤꯅꯦꯕꯀꯣ꯫ ꯁꯨꯃꯥꯏꯅ ꯀꯛꯄ ꯑꯃ ꯊꯥꯛꯄꯗꯨꯗꯤ ꯌꯥꯎꯗꯣꯏꯅꯦꯕ꯫ 27 ꯑꯣꯒꯁ ꯑꯣꯏꯔꯝꯗꯧ ꯃꯥꯜꯂꯦꯀꯣ꯫ 10 ꯁꯤꯔꯥ? ꯑꯝꯇ ꯊꯥꯕꯤꯔꯛꯑꯣꯅꯦ, ꯌꯥꯎꯕ ꯌꯦꯡꯕꯤꯔꯛꯑꯣꯅꯦ꯫ ꯌꯥꯗꯦ, ꯅꯪ ꯍꯥꯏꯗꯣ ꯆꯨꯝꯃꯦ꯫ ꯑꯣꯀꯦ, ꯃꯌꯥꯝ, ꯁꯤꯁꯨ ꯌꯥꯗꯦ, ꯑꯦꯄꯤꯁꯣꯗ ꯃꯊꯪ ꯑꯃ ꯂꯧꯈꯠꯆꯒꯦ꯫ ꯃꯌꯥꯝ, ꯑꯩꯈꯣꯏꯒꯤ ꯁ꯭ꯀ꯭ꯔꯤꯞꯁꯦ, ꯄꯨꯄꯨ ꯇꯣꯝꯕꯁꯦ ꯋꯥꯔꯤꯕꯨꯗꯤ ꯀꯨꯏꯗ꯭ꯔꯤ, ꯑꯗꯨꯕꯨ ꯌꯥꯝꯅ ꯍꯧꯖꯤꯜꯂꯦ, ꯖꯔ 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 ꯆꯠꯄꯅ ꯃꯔꯝ ꯑꯣꯏꯔꯒ ꯀꯩꯅꯣ ꯇꯧꯕ, ꯑꯩꯈꯣꯏꯒꯤ ꯁ꯭ꯀ꯭ꯔꯤꯞꯁꯦ ꯑꯗꯨꯛꯀꯤ ꯃꯇꯤꯛ ꯌꯥꯝꯈ꯭ꯔꯦ, ꯑꯗꯨꯅ ꯊꯤꯕ ꯑꯃ ꯆꯪꯉꯦ, ꯑꯗꯨꯅꯅꯤ꯫ ꯇꯣꯅꯥꯎꯒꯤ ꯗꯥꯏꯂꯣꯛ ꯃꯇꯦꯛ ꯑꯃ ꯂꯧꯈꯠꯆꯍꯟꯒꯦ, ꯃꯌꯥꯝ꯫ ꯉꯁꯥꯏꯒꯤ ꯍꯦꯂꯣꯏꯗꯣ ꯃꯥꯒ ꯂꯩꯃꯤꯟꯅꯔꯝꯃꯀꯥꯟꯗ ꯄꯨꯄꯨ ꯇꯣꯝꯕꯅ ꯍꯦꯂꯣꯏꯗꯣ ꯇꯥꯟꯈ꯭ꯔ ꯃꯇꯨꯡꯗ ꯃꯥꯅ ꯁꯥꯎꯔꯀꯥꯟꯗ ꯀꯞꯄꯒ ꯂꯥꯛꯄꯒꯤ ꯃꯇꯥꯡꯗꯣ ꯇꯧꯖꯔꯛꯀꯦꯀꯣ꯫ ꯃꯇꯦꯛ ꯑꯝꯇ ꯌꯦꯡꯖꯈꯤꯒꯦ꯫ ꯇꯧꯖꯔꯛꯀꯦ꯫ ꯍꯦꯂꯣꯏ ꯁꯍꯦꯟꯕꯤ, ꯅꯪꯗꯤ ꯑꯩꯕꯨ ꯊꯥꯗꯣꯛꯇꯨꯅ ꯆꯠꯂꯕꯣꯏꯔꯦ꯫ ꯑꯣꯍꯣ, ꯈꯨꯟꯁꯤꯗ ꯂꯩꯔꯤꯕ ꯃꯐꯝ ꯈꯨꯗꯤꯡꯃꯛꯅ ꯑꯩꯉꯣꯟꯗ ꯌꯦꯡꯁꯤꯜꯂꯤ ꯍꯥꯏꯕ ꯅꯪ ꯈꯪꯉꯤ ꯅꯠꯇ꯭ꯔꯣ? ꯀꯔꯤꯒꯤꯅꯣ ꯅꯪꯅ ꯑꯩꯕꯨ ꯃꯈꯣꯏꯒꯤ ꯃꯔꯛꯇ ꯍꯨꯟꯗꯣꯛꯇꯨꯅ ꯊꯝꯂꯝꯂꯤꯁꯤꯕꯣ? ꯃꯁꯤ ꯄꯨꯝꯅꯃꯛꯁꯦ ꯃꯗꯨꯒꯤ ꯄꯨꯄꯨ ꯇꯣꯝꯕꯒꯤ ꯕꯨꯠꯇꯨ ꯊꯣꯛꯍꯟꯕ ꯉꯥꯛꯇꯅꯤ꯫ ꯃꯥꯕꯨꯗꯤ ꯑꯩꯒ ꯂꯦꯝꯅ ꯈꯛ ꯊꯥꯔꯔꯣꯏ, ꯈꯪꯒꯅꯤ꯫ ꯁꯤꯅꯤꯀꯣ꯫ ꯁꯤꯗꯩꯗ, ꯁꯤꯗ ꯌꯥꯎꯗ꯭ꯔꯦ, ꯑꯗꯨꯕꯨ ꯁꯤꯒꯤ ꯇꯨꯡꯒ ꯃꯥꯡꯒ ꯂꯩꯈꯤꯕ ꯄꯨꯄꯨ ꯇꯣꯝꯕꯒꯤ ꯗꯥꯏꯂꯣꯛ ꯑꯃ ꯑꯩ ꯂꯧꯈꯠꯆꯔꯛꯀꯦ꯫ ꯃꯗꯨꯒꯤ ꯍꯦꯂꯣꯏ ꯁꯛꯍꯦꯟꯕꯤꯗꯣ ꯏꯆꯝ ꯆꯝꯕ ꯍꯦꯂꯣꯏ ꯅꯠꯇꯦ, ꯁꯛꯂꯣꯟ ꯌꯥꯝꯕ ꯍꯤꯡꯆꯥꯕꯤꯅꯤ꯫ ꯇꯣꯅꯥꯎ ꯑꯗꯨ ꯃꯍꯥꯛꯀꯤ ꯃꯈꯨꯠꯇꯒꯤ ꯑꯩ ꯀꯜꯍꯧꯗꯕ ꯌꯥꯗꯦ ꯍꯥꯏꯅ ꯍꯥꯏꯕ꯫ ꯄꯨꯄꯨꯅ ꯇꯣꯅꯥꯎ ꯀꯟꯒꯦ ꯈꯟꯕꯒꯤꯅꯤ, ꯇꯣꯅꯥꯎꯅ ꯁꯨꯡꯌꯥ ꯌꯥꯗꯕ ꯍꯦꯂꯣꯏꯗ ꯂꯨꯞꯄꯒ ꯂꯩꯈꯤꯕꯅꯤ꯫ ꯁ꯭ꯀ꯭ꯔꯤꯞꯁꯦ ꯑꯩꯉꯣꯟꯗ ꯀꯩꯅꯣ ꯇꯧꯗꯕꯁꯦ꯫ ꯃꯊꯪ ꯁꯤꯟ ꯑꯃꯃꯨꯛ ꯌꯦꯡꯖꯒꯦ꯫ ꯃꯌꯥꯝ ꯀꯃꯦꯟ ꯄꯥꯗꯦ ꯍꯥꯏꯗꯨꯅ ꯋꯥꯔꯧꯕ ꯇꯧꯕꯤꯒꯅꯨ꯫ ꯀꯃꯦꯟꯁꯦ ꯑꯩꯈꯣꯏꯒꯤ ꯁꯣꯝꯗ ꯀꯩꯅꯣ ꯇꯧꯗ꯭ꯔꯦꯀꯣ꯫ ꯊꯔꯣ ꯊꯝꯕꯧ, ꯊꯔꯣ ꯀꯠꯇꯨ, ꯊꯔꯣ ꯄꯨꯄꯨ ꯇꯣꯝꯕ ꯉꯝꯕ꯫ ꯑꯣꯀꯦ, ꯁꯤꯗ ꯄꯨꯄꯨ ꯇꯣꯝꯕꯒꯤ ꯃꯇꯦꯛ ꯈꯔ ꯂꯧꯈꯠꯆꯔꯛꯀꯦ꯫ ꯉꯝꯕꯒ ꯄꯨꯄꯨ ꯇꯣꯝꯕꯒ ꯋꯥꯔꯤ ꯁꯥꯟꯅꯕꯒꯤꯅꯤ꯫ ꯄꯨꯄꯨ ꯇꯣꯝꯕ, ꯍꯧꯖꯤꯛ ꯆꯦꯟꯈ꯭ꯔꯤꯕ ꯊꯝꯕꯧꯒ ꯂꯩꯃꯤꯟꯅꯔꯝꯕ ꯑꯃꯨꯕ ꯑꯋꯥꯡꯕꯗꯨꯗꯤ? ꯄꯨꯄꯨ ꯇꯣꯝꯕꯅ ꯈꯨꯝꯃꯛꯏ, "ꯃꯥꯅꯤ꯫ ꯃꯥ ꯍꯧꯖꯤꯛ ꯐꯥꯎ ꯆꯠꯂꯝꯗ꯭ꯔꯤ꯫" ꯄꯨꯄꯨ ꯇꯣꯝꯕ, ꯍꯦꯂꯣꯏ ꯍꯤꯡꯆꯥꯕꯤꯗꯨꯗꯤ ꯈꯨꯟꯁꯤ ꯊꯥꯗꯣꯛꯂꯒ ꯆꯠꯈ꯭ꯔꯦ ꯍꯥꯏꯕꯗꯥꯏꯅꯦ? ꯉꯝꯕ, ꯑꯇꯩ ꯀꯔꯤꯁꯨ ꯅꯠꯇꯦ꯫ ꯊꯝꯕꯧꯅ ꯍꯦꯂꯣꯏ ꯍꯤꯡꯆꯥꯕꯤꯗꯨꯕꯨ ꯃꯥꯒꯤ ꯋꯥꯈꯜꯗ ꯑꯗꯨꯝ ꯈꯟꯗꯨꯅ ꯂꯩꯔꯕꯅꯤꯅ, ꯍꯦꯂꯣꯏ ꯍꯤꯡꯆꯥꯕꯤ ꯑꯗꯨꯅ, ꯍꯦꯂꯣꯏ ꯍꯤꯡꯆꯥꯕꯤ ꯑꯁꯤꯒꯤ ꯃꯃꯤ ꯃꯐꯝ ꯑꯁꯤꯗ ꯊꯝꯕꯧ ꯁꯪꯗꯨꯅ ꯂꯩꯍꯧꯔꯤꯕꯅꯤ꯫ ꯑꯗꯒꯤ ꯊꯔꯣꯒ ꯗꯥꯏꯂꯣꯛꯁꯦ ꯑꯣꯛꯅꯕ ꯈꯔ ꯂꯥꯛꯑꯦ, ꯑꯗꯩ ꯄꯨꯄꯨ ꯇꯣꯝꯕꯒꯤ ꯑꯃꯨꯛ ꯂꯥꯛꯑꯦꯀꯣ꯫ ꯃꯊꯪ ꯑꯃꯨꯛ ꯇꯥꯖꯔꯛꯀꯦ꯫ ꯃꯥꯅ ꯍꯦꯂꯣꯏ ꯅꯨꯄꯤ ꯄꯥꯝꯕꯁꯦ ꯍꯨꯏꯅ ꯊꯤ ꯄꯥꯝꯕꯒꯨꯝꯕꯅꯤ, ꯑꯣꯟꯊꯣꯛꯅ ꯄꯥꯝꯈ꯭ꯔꯕ꯫ ꯃꯥꯒꯤ ꯃꯀꯣꯛꯁꯤꯅ ꯑꯗꯨꯝ ꯅꯤꯡꯁꯤꯡꯗꯨꯅ ꯂꯩꯔꯕꯅꯤꯅ ꯍꯦꯂꯣꯏ ꯚꯨꯠꯇꯨꯒꯤ ꯃꯃꯤꯗꯨ ꯃꯐꯝꯁꯤꯗ ꯆꯠꯄ ꯉꯝꯗꯗꯅ ꯑꯗꯨꯝ ꯂꯩꯍꯧꯔꯦ꯫ ꯍꯥꯏ, ꯍꯥꯏ, ꯀꯥꯟꯅꯔꯣꯏꯗꯕꯅ ꯅꯄꯥꯡꯒꯜꯗꯨ ꯐꯨꯗꯣꯛꯂꯅꯨ꯫ ꯋꯥꯊꯤꯗꯨ ꯉꯥꯡꯂꯅꯨ, ꯇꯥꯅꯤꯡꯗ꯭ꯔꯦ꯫ ꯅꯈꯣꯏꯅ ꯃꯥꯌꯣꯛꯅꯕ ꯉꯝꯗ꯭ꯔꯕ ꯚꯨꯠ ꯅꯨꯄꯤꯗꯣ꯫ ꯑꯣ, ꯃꯌꯥꯝ ꯋꯥꯔꯧꯕꯤꯕ ꯌꯥꯗꯦ, ꯑꯃꯨꯛꯇꯪ ꯍꯟꯖꯔꯛꯀꯦ꯫ ꯅꯈꯣꯏꯅ ꯃꯥꯌꯣꯛꯅꯕ ꯉꯝꯒꯗꯕ ꯚꯨꯠ ꯅꯨꯄꯤ ꯅꯠꯇꯦ꯫ ꯑꯗꯨꯒꯤ ꯁꯔꯨꯛ ꯑꯩ ꯋꯥ ꯍꯥꯏꯒꯦ, ꯃꯨꯟꯅ ꯇꯥꯎ꯫ ꯍꯥꯏꯕꯁꯦ ꯈꯟꯅꯔꯛꯑꯦ ꯍꯥꯏꯔꯤꯅꯦ꯫ ꯍꯦ ꯃꯄꯨꯒꯤ ꯊꯥꯎꯃꯩ, ꯅꯪꯒꯤ ꯅꯁꯦꯛ ꯅꯉꯥꯟꯅ ꯊꯝꯕꯧꯒꯤ ꯀꯥꯁꯦ ꯐꯠꯇ꯭ꯔꯕ ꯍꯦꯂꯣꯏ ꯅꯨꯄꯤ ꯑꯗꯨꯗꯒꯤ ꯉꯥꯛꯊꯣꯛꯄꯤꯌꯨꯀꯣ꯫ ꯁꯤ ꯍꯥꯏꯔꯒ ꯂꯣꯏꯁꯤꯟꯖꯒꯦ꯫ ꯁꯥꯡꯈ꯭ꯔꯦ ꯁꯤꯒꯤ ꯁꯤꯟꯁꯦ ꯈꯔ꯫ ꯃꯌꯥꯝꯒꯤ ꯇꯣꯅꯥꯎꯗ ꯇꯧꯍꯟꯅꯤꯡꯕ ꯗꯥꯏꯂꯣꯛ ꯃꯇꯦꯛ ꯂꯩꯔꯒꯗꯤ ꯑꯗꯨꯝ ꯍꯥꯏꯕꯤꯔꯛꯎ, ꯃꯄꯥ ꯍꯥꯏꯕꯤꯔꯛꯎ꯫ ꯀꯔꯥꯏ, ꯑꯗꯣ ꯃꯌꯥꯝꯗ ꯍꯪꯖꯅꯤꯡꯕ ꯑꯃꯅ, ꯍꯥꯏꯔꯤꯕ ꯁꯤꯟ ꯑꯗꯨ ꯊꯋꯥꯏ ꯌꯥꯎꯅ ꯌꯦꯡꯕꯤꯕ ꯑꯩꯈꯣꯏꯒꯤ ꯚ꯭ꯌꯨꯋꯔꯁꯤꯡꯅ ꯀꯔꯝꯕ ꯑꯦꯄꯤꯁꯣꯗꯇ ꯌꯥꯎꯈꯤ ꯍꯥꯏꯕꯗꯨ ꯑꯃꯨꯛꯇꯪꯒ ꯃꯌꯥꯝꯅ ꯍꯥꯏꯕꯤꯔꯛꯎ꯫ ꯃꯃꯥꯡꯒꯤ ꯀꯩꯅꯣ ꯌꯥꯎꯔꯗꯤ ꯈꯣꯏꯗꯨꯝꯒ ꯇꯣꯅꯥꯎ ꯋꯥꯔꯤ ꯁꯥꯟꯅꯕꯒꯤ ꯑꯃ ꯂꯩꯕꯅꯦꯕ꯫ ꯈꯤꯇꯪ ꯆꯥꯈꯠꯇ꯭ꯔꯗꯤ ꯊꯤꯕ ꯈꯔ ꯋꯥꯗꯧꯔꯤ꯫ ꯑꯩꯉꯣꯟꯗꯗꯤ ꯐꯅ ꯑꯗꯨꯝ ꯅꯨꯡꯉꯥꯏꯔꯤꯌꯦ ꯍꯥꯏ ꯂꯩꯁꯥꯡꯊꯦꯝ ꯑꯣꯂꯤ, thank you very much. ꯈꯝꯕ ꯃꯈꯣꯜꯗ ꯅꯣꯛꯄꯤꯔꯛꯑꯣ ꯍꯥꯏ꯫ ꯈꯝꯕꯒꯤ ꯃꯈꯣꯜꯁꯦ ꯑꯩꯒꯤ ꯅꯣꯔꯃꯦꯜ ꯚꯣꯏꯁꯇ ꯑꯗꯨꯝ ꯍꯥꯏꯖꯈꯤꯕꯅꯤ꯫ ꯏꯆꯦꯝꯍꯜ, ꯅꯧꯄꯥꯁꯨ ꯁꯥ ꯃꯄꯥꯡꯒꯜ ꯆꯥꯎꯔꯦ ꯍꯥꯏꯕ ꯁꯨꯃꯥꯏꯅ ꯁꯨꯝ ꯑꯩꯒꯤ ꯅꯣꯔꯃꯦꯜ ꯈꯣꯟꯖꯦꯜꯗ ꯍꯥꯏꯈꯤꯕꯅꯤ꯫ ꯇꯣꯅꯥꯎꯒꯤ ꯈꯨꯅꯣꯛꯇꯨ ꯅꯣꯛꯄꯤꯔꯛꯑꯣ ꯑꯝꯇ, ꯄ꯭ꯂꯤꯖ꯫ ꯇꯣꯅꯥꯎ ꯅꯣꯛꯑꯣꯅ ꯌꯥꯝ ꯀꯟꯅ ꯍꯥꯏꯕ ꯑꯃ ꯌꯥꯎꯔꯤ, ꯑꯝꯇ ꯅꯣꯛꯄꯤꯈ꯭ꯔꯣ꯫ ꯑꯝꯇ ꯅꯣꯛꯀꯦ ꯇꯣꯅꯥꯎꯒꯤ ꯈꯨꯅꯣꯛꯁꯦ꯫ ꯈꯔ ꯁꯥꯡꯅ ꯅꯣꯛꯄ ꯑꯃꯒ ꯌꯥꯎꯔꯤꯕ꯫ ꯁꯤꯅꯤꯀꯣ꯫ ꯑꯝꯇ ꯍꯟꯗꯛꯀꯤ ꯑꯅꯧꯕꯗ ꯃꯃꯥꯡꯒꯤꯗ ꯐꯨꯖꯜꯂꯨ꯫ ꯏꯇꯩꯃ ꯊꯔꯣ, ꯇꯥ ꯊꯝꯕꯗꯣ ꯈꯔ ꯐꯨꯖꯜꯂꯨ꯫ ꯃꯁꯤ ꯆꯣꯞꯐꯝ ꯌꯥꯝ ꯆꯥꯗ꯭ꯔꯕꯅꯤ꯫ ꯁꯨꯃꯥꯏꯅ ꯇꯧꯕꯅꯤꯀꯣ ꯃꯥꯏꯁꯦ꯫ ꯗꯥ ꯆꯦꯆꯦ ꯁꯣꯅꯝꯗꯤ ꯀꯥꯏ ꯆꯪꯈ꯭ꯔꯦ? ꯁꯉꯥꯏ ꯑꯦꯟꯇꯔꯇꯦꯟꯃꯦꯟ, ꯃꯍꯥꯛ ꯉꯁꯤ ꯍꯣꯁ, ꯂꯥꯏꯚꯁꯦ ꯍꯧꯒꯠꯂꯛꯄꯗ ꯌꯥꯎꯔꯝꯃꯤ, ꯑꯗꯨꯒ ꯃꯈꯥ ꯑꯩꯅ ꯁꯝꯊꯍꯧꯔꯦ ꯉꯁꯤꯒꯤ ꯑꯣꯏꯅ꯫ ꯍꯦꯂꯣꯏ ꯁꯛꯍꯦꯟꯕꯤ ꯀꯧꯔꯒ ꯀꯞꯄꯗꯣ ꯑꯝꯇ ꯇꯧꯕꯤꯔꯣ꯫ ꯃꯃꯥꯡꯗ ꯑꯩꯈꯣꯏ ꯇꯧꯈ꯭ꯔꯕ? ꯇꯧꯈ꯭ꯔꯦ꯫ ꯃꯗꯨ ꯑꯃꯨꯛꯇꯪꯒ ꯍꯟꯕꯤꯌꯨ, ꯊꯦꯡꯅ ꯆꯪꯉꯛꯄ ꯑꯩꯈꯣꯏꯒꯤ ꯚ꯭ꯌꯨꯋꯔꯁꯤꯡꯒꯤꯗꯃꯛꯇ ꯍꯦꯂꯣꯏ ꯀꯧꯔꯒ ꯀꯞꯄꯒꯤ ꯃꯇꯥꯡꯗꯣ ꯇꯣꯅꯥꯎꯒꯤ ꯃꯐꯝꯗꯒꯤ ꯑꯃꯨꯛꯇꯪ ꯇꯥꯁꯤ ꯃꯌꯥꯝ꯫ ꯑꯗꯨꯝ ꯑꯩ ꯚꯥꯞꯅ ꯁꯥꯔꯒ ꯀꯥꯞꯄ, ꯁ꯭ꯀ꯭ꯔꯤꯞ ꯌꯦꯡꯗꯕꯤꯗꯀꯣ꯫ ꯍꯦꯂꯣꯏ ꯁꯛꯍꯦꯟꯕꯤ, ꯍꯦꯂꯣꯏ ꯁꯛꯍꯦꯟꯕꯤ, ꯅꯪꯗꯤ ꯑꯩꯕꯨ ꯊꯥꯗꯣꯛꯇꯨꯅ ꯆꯠꯂꯕꯣꯏ? ꯑꯣ, ꯅꯪꯅ ꯑꯩꯕꯨ ꯎꯆꯦꯛ ꯃꯆꯥ ꯄꯥꯏꯕꯒꯨꯝꯅ ꯑꯇꯤꯌꯥꯗ ꯀꯣꯏꯄꯥꯏ ꯄꯥꯏꯕꯗꯣ ꯀꯌꯥꯗ ꯅꯨꯡꯉꯥꯏꯈꯤꯕ꯫ ꯁꯤ ꯃꯇꯦꯛꯁꯤꯗꯪ ꯇꯧꯖꯔꯒꯦ꯫ ꯑꯩꯗꯤ ꯁ꯭ꯀ꯭ꯔꯤꯞ ꯌꯦꯡꯉꯒ ꯇꯧꯕ ꯅꯠꯇꯕꯅꯤꯅ ꯗꯥꯏꯂꯣꯛꯇꯨ ꯀꯥꯎꯈ꯭ꯔꯦꯕ꯫ ꯇꯣꯅꯥꯎꯅ ꯏꯁꯩ ꯁꯛꯄꯗꯣ ꯇꯥꯖꯒꯦ꯫ ꯏꯁꯩꯁꯦ, ꯇꯣꯅꯥꯎꯒꯤ ꯏꯁꯩꯁꯤꯗꯤ ꯀꯩꯅꯣ ꯑꯣꯏꯅ, ꯏꯁꯩ ꯃꯌꯦꯛ ꯑꯣꯏꯅ ꯏꯔꯒ ꯇꯧꯕ ꯅꯠꯇꯦꯕꯀꯣ, ꯉꯥꯏꯍꯥꯛꯀꯤ ꯚꯥꯞꯅ ꯁꯥꯔꯒ ꯁꯛꯆꯟꯈꯤꯕꯅꯦ꯫ ꯑꯗꯣ ꯃꯌꯦꯛꯇꯨꯗꯤ ꯀꯥꯎꯔꯦ, ꯑꯗꯨꯕꯨ ꯍꯥꯏꯐꯦꯠ ꯆꯥꯎꯔꯥꯛꯄ ꯃꯥꯟꯅꯕ ꯑꯝꯇꯪ ꯇꯧꯖꯔꯛꯑꯒꯦꯀꯣ꯫ ꯍꯥꯏ ꯕꯦꯝꯃ, ꯅꯨꯔꯥ ꯊꯝꯕꯥꯜꯃꯛꯇꯕꯨ ꯉꯝꯖꯕꯤ ꯕꯦꯝꯃ, ꯄꯥꯈꯪꯒꯤ ꯐꯜꯂꯕ, ꯀꯃꯥꯏꯅ ꯀꯣ, ꯄꯥꯈꯪꯒꯤ ꯐꯜꯂꯕ ꯄꯥꯝꯕꯣꯝꯗꯤ ꯁꯥꯃꯨꯒꯤ ꯅꯥꯇꯣꯟꯕꯨ ꯉꯝꯕꯅꯤ꯫ ꯑꯁ, ꯃꯇꯦꯛꯁꯤꯗꯪ ꯇꯧꯔꯒꯦ꯫ ꯑꯩꯁꯦ ꯉꯥꯛꯇꯪꯒꯤ ꯁ꯭ꯀ꯭ꯔꯤꯞ ꯌꯥꯎꯗꯅ ꯇꯧꯕꯅꯤꯅꯀꯣ, ꯃꯌꯥꯝ ꯌꯥꯝ ꯐꯖꯅ ꯇꯧꯈ꯭ꯔꯦ꯫ ꯌꯥꯝ ꯀꯟꯅ ꯀꯃꯦꯟꯗ ꯑꯦꯛꯇꯤꯚ ꯑꯣꯏꯔꯤꯕ ꯑꯩꯈꯣꯏꯒꯤ ꯏꯆꯤꯜ ꯏꯅꯥꯎꯁꯤꯡ, BM Amir, Benu Thangjam, Nancy, ꯂꯥꯏꯚꯁꯤꯕꯨ ꯁꯥꯡꯅ ꯌꯥꯎꯕꯤꯕꯒꯤ ꯑꯃꯗꯤ ꯊꯋꯥꯏ ꯌꯥꯎꯅ ꯌꯦꯡꯕꯤꯕꯒꯤ ꯑꯩꯈꯣꯏꯒꯤ ꯚ꯭ꯌꯨꯋꯔꯁ ꯑꯍꯨꯝꯁꯤꯡꯕꯨ ꯊꯥꯒꯠꯆꯔꯤ꯫ ꯑꯇꯣꯞꯄ ꯅꯧꯅ ꯆꯪꯉꯛꯏꯕ ꯑꯃꯗꯤ ꯃꯃꯥꯡꯗ ꯂꯩꯕꯤꯔꯝꯕ ꯈꯨꯗꯤꯡꯃꯛꯄꯨꯁꯨ ꯑꯃꯨꯛ ꯍꯟꯅ ꯊꯥꯒꯠꯆꯔꯤ꯫ ꯁ꯭ꯀ꯭ꯔꯤꯞ ꯌꯦꯡꯒꯦꯀꯣ, ꯗꯥꯏꯂꯣꯛ꯫ ꯑꯩꯁꯦ ꯁꯣꯅꯝꯅ ꯊꯥꯔꯛꯄꯒꯤꯁꯨ ꯈꯔ ꯌꯥꯎꯔꯝꯒꯅꯦꯕꯀꯣ꯫ ꯃꯌꯥꯝꯒꯤ ꯇꯣꯅꯥꯎ ꯃꯈꯥ ꯍꯪꯉꯤ, ꯀꯩꯃꯤ ꯃꯈꯥ ꯍꯪꯉꯤ, ꯈꯝꯕ ꯊꯣꯏꯕꯤ ꯃꯈꯥ ꯍꯪꯉꯤ꯫ ꯍꯥꯏꯔꯤꯕ ꯑꯍꯨꯝꯁꯤꯅ ꯍꯧꯖꯤꯛꯀꯤ ꯑꯣꯏꯅꯗꯤ ꯃꯌꯥꯝꯅ ꯈ꯭ꯋꯥꯏꯗꯒꯤ ꯍꯪꯕ ꯋꯥꯔꯤ ꯍꯥꯏꯕꯗꯨ ꯑꯣꯏꯔꯦ꯫ ꯈꯝꯕ ꯊꯣꯏꯕꯤ ꯄꯨꯊꯣꯛꯄꯗ ꯃꯇꯝ ꯆꯪꯉꯤ, ꯑꯗꯨꯒ ꯋꯥꯔꯤꯗꯣ ꯑꯩꯈꯣꯏꯅ ꯍꯦꯛꯇ ꯗꯛ ꯂꯥꯎꯅ ꯁꯥꯖꯟꯕ ꯌꯥꯕ ꯑꯣꯏꯗꯦ꯫ ꯍꯥꯟꯅ ꯂꯩꯖꯔꯝꯕ ꯋꯥꯔꯤꯅꯤꯅ ꯃꯗꯨ ꯑꯩꯈꯣꯏꯅ ꯈꯟꯅ ꯅꯩꯅꯔꯒ ꯑꯁꯣꯏ ꯑꯉꯥꯝ ꯌꯥꯎꯍꯟꯗꯅ ꯄꯨꯊꯣꯛꯄ ꯑꯃ ꯆꯪꯉꯤ, ꯅꯠꯇ꯭ꯔꯒꯗꯤ ꯃꯗꯨ ꯑꯩꯈꯣꯏꯒꯤ ꯍꯤꯁꯇ꯭ꯔꯤꯒ ꯃꯔꯤ ꯂꯩꯅꯕ ꯑꯩꯈꯣꯏꯒꯤ ꯀꯪꯂꯩꯔꯣꯜ ꯑꯗꯨꯒꯤ ꯋꯥꯔꯤ ꯑꯗꯨ ꯗꯛ ꯂꯥꯎꯅ ꯈꯨꯠ ꯊꯥꯕ ꯃꯇꯝꯗ ꯁꯣꯏꯈ꯭ꯔꯒꯗꯤ ꯌꯦꯠꯄꯤꯅꯕ ꯌꯥꯝꯃꯤ꯫ ꯑꯗꯨꯅ ꯇꯁꯦꯡꯅ ꯍꯥꯏꯔꯕꯗ ꯑꯩꯈꯣꯏ ꯃꯗꯨ ꯗꯛ ꯂꯥꯎꯅ ꯄꯥꯏꯕ ꯌꯥꯗꯦ, ꯃꯇꯝ ꯈꯔ ꯆꯪꯉꯤ꯫ ꯑꯗꯨꯅ ꯈꯝꯕ ꯊꯣꯏꯕꯤꯁꯤ ꯈꯤꯇꯪ ꯒꯦꯞ ꯂꯩꯅ ꯂꯩꯅ ꯂꯥꯛꯀꯅꯤ ꯍꯥꯏꯕ ꯇꯥꯔꯦ꯫ ꯑꯗꯣ ꯀꯩꯃꯤꯒꯤ ꯑꯣꯏꯅꯗꯤ, ꯀꯩꯃꯤꯒꯤꯗꯤ ꯀꯔꯤꯒꯨꯝꯕ ꯃꯇꯝ ꯈꯔ ꯒꯦꯞ ꯂꯩꯔꯒꯁꯨ ꯂꯥꯛꯄ ꯍꯧꯈ꯭ꯔꯒꯗꯤ ꯃꯔꯤ ꯃꯔꯤ ꯁꯤꯖꯟ ꯑꯃ ꯂꯣꯏꯗ꯭ꯔꯤ ꯐꯥꯎꯕ ꯊꯥꯔꯛꯀꯅꯤ꯫ ꯑꯗꯨ ꯁꯤꯖꯟꯗꯨ ꯂꯣꯏꯈ꯭ꯔꯒ ꯋꯥꯔꯤ ꯑꯃ ꯁꯤꯜꯂꯛꯀꯅꯤ꯫ ꯍꯧꯖꯤꯛ ꯄꯨꯄꯨ ꯇꯣꯝꯕ ꯊꯥꯔꯤ꯫ ꯄꯨꯄꯨ ꯇꯣꯝꯕꯁꯤ ꯃꯌꯥꯝꯅ ꯌꯥꯝ ꯑꯗꯨꯛꯀꯤ ꯃꯇꯤꯛ ꯄꯥꯝꯅ ꯌꯦꯡꯉꯤ꯫ ꯑꯗꯨꯒ ꯄꯨꯄꯨ ꯇꯣꯝꯕꯁꯤ ꯆꯠꯊꯔꯤ꯫ ꯍꯧꯖꯤꯛ ꯁꯤꯖꯟ ꯑꯃ ꯂꯣꯏꯁꯤꯟꯈ꯭ꯔꯕ ꯃꯇꯨꯡꯗ ꯁꯤꯖꯟ ꯑꯅꯧꯕ ꯍꯧꯖꯤꯛ ꯀꯟꯅ ꯁꯦꯝꯕ ꯍꯧꯖꯔꯦ꯫ ꯑꯗꯨꯒ ꯃꯁꯤꯒꯤ ꯃꯔꯛꯇ ꯑꯇꯣꯞꯄ ꯋꯥꯔꯤ, ꯍꯥꯏꯕꯗꯤ ꯀꯩꯃꯤꯕꯨ ꯑꯣꯏꯔꯁꯨ ꯑꯃꯕꯨ ꯑꯣꯏꯔꯁꯨ, ꯃꯁꯤ ꯑꯇꯣꯞꯄ ꯑꯃ ꯂꯥꯛꯄ ꯌꯥꯕ, ꯑꯗꯒꯤ ꯄꯨꯄꯨ ꯑꯗꯨꯝ ꯃꯈꯥ ꯆꯠꯊꯒꯗ꯭ꯔꯥ ꯅꯠꯇ꯭ꯔꯒ ꯑꯇꯣꯞꯄ ꯑꯃ ꯂꯥꯛꯀꯗ꯭ꯔꯥ ꯍꯥꯏꯕꯅꯆꯤꯡꯕꯁꯤꯡ ꯑꯁꯤ ꯃꯔꯨꯑꯣꯏꯅ ꯑꯩꯈꯣꯏꯒꯤ ꯚꯥꯕꯣꯛꯇ ꯗꯤꯄꯦꯟ ꯇꯧꯔꯦ꯫ ꯑꯩꯈꯣꯏꯒꯤ ꯚ꯭ꯌꯨꯋꯔꯁꯤꯡꯅ ꯀꯔꯤꯒꯨꯝꯕ ꯌꯦꯡꯕ ꯃꯁꯤꯡ ꯑꯃꯗꯤ ꯑꯩꯈꯣꯏꯅ ꯄꯣꯜ ꯂꯧꯖꯔꯛꯄ ꯃꯇꯝꯗ ꯚꯣꯠ ꯃꯁꯤꯡꯁꯦ ꯍꯦꯟꯅ ꯃꯦꯖꯣꯔꯤꯇꯤꯅ ꯌꯥꯕꯗꯨꯗ ꯑꯩꯈꯣꯏ ꯑꯗꯨꯝ ꯆꯠꯆꯕ ꯇꯥꯕꯅꯤ꯫ ꯄꯨꯄꯨꯅ ꯍꯦꯜꯂꯦ, ꯄꯨꯄꯨ ꯑꯗꯨꯝ ꯊꯥꯔꯛꯀꯅꯤ, ꯀꯩꯃꯤꯅ ꯍꯦꯜꯂꯦ, ꯀꯩꯃꯤ ꯊꯥꯖꯔꯛꯀꯅꯤ꯫ ꯃꯁꯤ ꯍꯥꯏꯔꯦꯅ ꯀꯩꯃꯤ ꯂꯥꯛꯑꯣꯏ ꯍꯥꯏꯕꯒꯤ ꯋꯥ ꯅꯠꯆꯗꯦ, ꯀꯩꯃꯤꯁꯨ ꯁꯨꯡꯁꯣꯏ ꯁꯣꯏꯗꯅ ꯂꯥꯛꯀꯅꯤ꯫ ꯀꯩꯃꯤꯁꯦ ꯑꯩꯈꯣꯏꯒꯤꯁꯨ ꯃꯥꯏꯅꯤ꯫ ꯑꯗꯨꯅ ꯃꯌꯥꯝꯅ ꯀꯩꯃꯤ ꯂꯣꯏꯈꯤꯗ꯭ꯔꯥ ꯍꯥꯏꯕꯒꯤ ꯄꯥꯈꯠꯄꯗꯣ ꯇꯧꯕꯤꯒꯅꯨ꯫ ꯌꯥꯝ ꯅꯨꯡꯉꯥꯏꯕ ꯑꯃ, ꯑꯩꯈꯣꯏꯒꯤ ꯄꯨꯄꯨ ꯇꯣꯝꯕꯒꯤ ꯍꯧꯔꯛꯄꯒꯤ ꯗꯥꯏꯂꯣꯛ ꯑꯃ ꯌꯥꯎꯔꯝꯃꯦ꯫ ꯍꯥꯃꯦꯡ ꯀꯩꯅꯣ ꯇꯧꯕꯗꯣ꯫ ꯍꯥꯃꯦꯡ ꯆꯪꯗ ꯉꯥꯏꯕ ꯍꯧꯔꯛꯄꯒꯤꯗꯣ꯫ ꯅꯪꯒꯤꯁꯨ ꯌꯥꯎꯕ? ꯎꯗꯩ ꯇꯥꯔꯒ ꯚꯨꯠ ꯁꯥꯕꯩ, ꯑꯍꯥꯟꯕꯒꯤ ꯚꯨꯠꯀꯤ, ꯁꯤꯒꯤ ꯚꯨꯠꯀꯤ ꯃꯇꯥꯡꯁꯤ ꯌꯥꯝꯅ ꯅꯨꯡꯉꯥꯏꯈꯤꯕ ꯑꯃ, ꯑꯩꯈꯣꯏꯒꯤ ꯚꯨꯠ ꯁꯥꯕꯒꯤ ꯃꯇꯥꯡꯁꯦ ꯌꯥꯝ ꯆꯥꯟꯅꯈꯤꯕ ꯃꯇꯥꯡ ꯑꯃꯁꯨ ꯑꯣꯏꯈꯤꯕꯅꯦ꯫ ꯁꯤꯒꯤ ꯃꯇꯦꯛꯁꯦ ꯇꯧꯖꯔꯛꯀꯦ ꯃꯌꯥꯝ꯫ ꯆꯥꯟꯅꯈꯤꯕ ꯍꯥꯏꯕꯗꯤ ꯚꯨꯠ ꯐꯥꯏꯒꯦ ꯇꯧꯕ ꯇꯥꯏꯃꯤꯡꯗꯨꯒ ꯌꯥꯝ ꯆꯥꯟꯅꯈꯤꯕ ꯇꯥꯏꯃꯤꯡꯁꯨ ꯑꯣꯏꯈꯤꯕꯅꯦꯕ ꯁꯤ ꯇꯥꯏꯃꯤꯡꯁꯦ꯫ ꯉꯁꯥꯏꯒꯤ ꯑꯍꯥꯟꯕꯒ ꯑꯩꯈꯣꯏꯒꯤ ꯏꯄꯤꯁꯣꯠ 1, 2 ꯑꯗꯥꯏ ꯑꯣꯏꯗꯣꯏꯅꯤꯀꯣ꯫ ꯉꯁꯥꯏꯒꯤ ꯃꯥꯅ ꯚꯨꯠ ꯁꯥꯔ ꯁꯥꯔꯒ ꯃꯤꯉꯣꯟꯗꯒꯤ ꯀꯤꯍꯜꯂꯒ ꯄꯣꯠ ꯆꯩ ꯂꯧꯕꯒꯤ ꯃꯇꯥꯡꯗꯨꯅꯤ, ꯑꯗꯨꯒ ꯍꯥꯃꯦꯡꯗꯨꯅ ꯄꯔꯥ ꯇꯝꯕꯤꯕꯒꯤ ꯃꯇꯥꯡꯗꯨꯅꯤꯀꯣ꯫ ꯅꯨꯡꯉꯥꯏꯔꯦꯗ, ꯉꯔꯥꯡꯁꯨ ꯆꯥꯅ ꯊꯛꯅꯕ ꯑꯊꯨꯝ ꯑꯍꯥꯎ ꯃꯌꯥꯝ ꯑꯃ ꯂꯦꯝꯅ ꯐꯪꯉꯤ, ꯉꯁꯤꯁꯨ ꯐꯪꯉꯅꯤ꯫ ꯏꯄꯨ ꯇꯣꯝꯕ ꯂꯩꯈꯤꯗꯕꯁꯦ ꯑꯩꯗꯤ ꯂꯥꯏꯕꯛ ꯌꯥꯝꯅ ꯐꯕ ꯍꯥꯏꯕꯗꯨ ꯑꯣꯏꯔꯦ꯫ ꯐꯩ, ꯈꯪꯒꯅꯤ ꯅꯪ꯫ ꯑꯗꯨꯗ ꯉꯁꯥꯏꯒꯤ ꯍꯥꯃꯦꯡꯗꯨꯅ ꯑꯗꯨꯗꯣ ꯍꯥꯏꯔꯦ꯫ ꯑꯩ, ꯏꯃꯥ, ꯑꯩ, ꯑꯁ, ꯑꯁ, ꯑꯩꯌꯣ꯫ ꯍꯥꯃꯦꯡꯅ ꯋꯥꯏꯕꯒꯤ ꯍꯥꯏꯇꯥꯔꯦ꯫ ꯑꯌꯣ, ꯑꯁ, ꯑꯌꯣ, ꯑꯌꯣ, ꯑꯩ ꯁꯤꯔꯦ꯫ ꯄꯨꯄꯨꯒꯤ ꯑꯃꯨꯛ ꯂꯥꯛꯑꯦ ꯗꯥꯏꯂꯣꯛ ꯑꯃ꯫ ꯁꯤ ꯍꯥꯏꯈ꯭ꯔꯦꯀꯣ꯫ ꯈꯪꯕ꯭ꯔꯥ? ꯅꯪꯅ ꯑꯩ ꯁꯤꯕꯒꯤ ꯈꯨꯗꯣꯡꯆꯥꯕ ꯂꯧꯔꯒ ꯃꯤꯌꯥꯝꯗ ꯀꯤꯍꯟꯕ, ꯃꯤꯒꯤ ꯃꯔꯜ ꯃꯊꯨꯝ ꯍꯨꯔꯥꯟꯕ, ꯅꯪ ꯉꯁꯤꯗꯤ ꯑꯩꯅ ꯄꯔꯥ ꯑꯃ ꯇꯝꯕꯤꯔꯒꯗꯕꯅꯤ꯫ ꯑꯌꯣ, ꯑꯁ, ꯑꯦ, ꯍꯥꯃꯦꯡ, ꯅꯪ ꯀꯅꯥꯅꯣ? ꯑꯩꯁꯦ ꯅꯪꯅ ꯚꯨꯠ ꯁꯥꯔꯤꯕ ꯄꯨꯄꯨ ꯇꯣꯝꯕꯒꯤ ꯊꯋꯥꯏꯅꯤꯅꯦ꯫ ꯍꯥ? ꯑꯣ, ꯏꯃꯥ, ꯑꯩ ꯆꯦꯜꯍꯧꯔꯦ ꯉꯁꯤꯗꯤ꯫ ꯑꯍꯥꯟꯕꯒꯤ ꯍꯧꯔꯛꯄꯒꯤ ꯏꯄꯤꯁꯣꯗꯇꯨꯅꯤꯀꯣ꯫ ꯀꯃꯦꯟ꯫ ꯃꯌꯥꯝ, ꯃꯁꯤꯒ ꯂꯣꯏꯅꯅ ꯑꯩꯈꯣꯏꯒꯤ ꯉꯁꯤꯒꯤ ꯂꯥꯏꯚ ꯑꯁꯤ ꯑꯩꯈꯣꯏ ꯃꯤꯅꯤꯠ 40ꯃꯨꯛ ꯔꯟ ꯇꯧꯖꯔꯦ꯫ ꯃꯌꯥꯝꯒꯤ ꯀꯃꯦꯟ ꯃꯌꯥꯝ ꯑꯃ ꯑꯩꯈꯣꯏ ꯄꯥꯊꯣꯛꯆꯔꯦ, ꯃꯌꯥꯝꯒꯤ ꯐꯤꯗꯕꯦꯛ ꯃꯌꯥꯝ ꯑꯃ ꯂꯧꯖꯔꯦ꯫ ꯃꯈꯥ ꯇꯥꯔꯛꯄ ꯂꯥꯏꯚ ꯑꯩꯈꯣꯏ ꯍꯥꯟꯅꯒꯨꯝꯅ ꯑꯦꯕ꯭ꯔꯤ ꯇ꯭ꯌꯨꯁꯗꯦ ꯑꯃꯗꯤ ꯐ꯭ꯔꯥꯏꯗꯦꯁꯤ ꯑꯩꯈꯣꯏ ꯂꯥꯏꯚ ꯊꯥꯖꯗ꯭ꯔꯦ꯫ ꯍꯥꯏꯕꯗꯤ ꯄꯨꯄꯨ ꯇꯣꯝꯕꯁꯦ ꯇꯧꯕꯗꯒꯤ ꯑꯩꯈꯣꯏ ꯊꯕꯛꯁꯨ ꯍꯧꯖꯤꯛ ꯈꯔ ꯍꯦꯟꯅ ꯆꯤꯟꯈꯠꯂꯕꯅꯤ, ꯃꯌꯥꯝꯒꯤ ꯊꯨꯅ ꯊꯥꯒꯠꯅꯕ ꯍꯣꯠꯅꯕꯗ ꯍꯥꯏꯕ ꯇꯥꯔꯦ꯫ ꯍꯧꯖꯤꯛ ꯑꯩꯈꯣꯏ ꯄꯨꯄꯨ ꯇꯣꯝꯕ ꯀꯟꯅ ꯁꯦꯝꯖꯔꯤ꯫ ꯑꯗꯣ ꯉꯁꯤ ꯃꯌꯥꯝꯒ ꯁꯨꯃꯥꯏꯅ ꯏꯟꯇꯔꯦꯛ ꯇꯧꯕꯁꯦ ꯌꯥꯝ ꯅꯨꯡꯉꯥꯏ꯫ ꯃꯊꯪꯒꯤ ꯂꯥꯏꯚꯇꯁꯨ ꯃꯌꯥꯝꯅ ꯍꯧꯖꯤꯛ ꯍꯤꯡꯆꯥꯕꯤ ꯍꯤꯡꯆꯥꯕꯤꯅ ꯌꯥꯝ ꯍꯥꯏꯈꯤꯕꯗꯨ, ꯍꯤꯡꯆꯥꯕꯤ ꯍꯦꯂꯣꯏꯒ ꯍꯤꯡꯆꯥꯕꯤ ꯑꯣꯜꯂꯕ ꯃꯇꯨꯡꯒꯤ ꯗꯥꯏꯂꯣꯛꯁꯤꯡ ꯑꯗꯨ ꯑꯩꯒꯤ ꯏꯆꯟ ꯑꯅꯤꯗꯒꯤ ꯃꯊꯪꯒꯤ ꯂꯥꯏꯚꯇꯒꯤ ꯇꯥꯃꯤꯟꯅꯔꯁꯤ꯫ ꯉꯁꯤꯒꯤ ꯑꯣꯏꯅꯗꯤ ꯃꯌꯥꯝꯒꯤ ꯃꯐꯝꯗꯒꯤ ꯀꯥꯏꯅꯅꯕ ꯌꯥꯊꯪ ꯂꯧꯖꯔꯤ꯫ ꯂꯥꯏꯚꯇ ꯑꯅꯤ ꯈꯠꯅꯕ ꯌꯥꯎꯔꯤ꯫